ꯃꯌꯥꯝꯕꯨ ꯑꯍꯥꯟꯕꯃꯛꯇꯗ ꯃꯅꯤꯄꯨꯔꯤ ꯋꯥꯔꯤ ꯌꯨꯝꯖꯥꯎꯅ ꯃꯌꯥꯝꯕꯨ ꯑꯃꯨꯛꯀ ꯍꯟꯅ ꯄꯨꯅꯦꯝꯖꯔꯤ꯫ ꯉꯁꯤꯁꯨ ꯑꯩꯈꯣꯏꯅ ꯐꯨꯜ ꯍꯣꯔꯔ ꯁ꯭ꯇꯣꯔꯤ ꯑꯃ ꯃꯌꯥꯝꯒꯤꯗꯃꯛꯇꯅꯤ ꯍꯥꯏꯗꯅ ꯄꯨꯗꯨꯅ ꯂꯥꯛꯆꯔꯤ꯫ ꯋꯥꯔꯤ ꯑꯁꯤ ꯂꯤꯊꯣꯛꯆꯔꯛꯄ ꯃꯇꯝꯗ ꯁꯣꯏꯈꯤꯕ ꯂꯥꯟꯈꯤꯕ ꯀꯌꯥ ꯌꯥꯎꯔꯕꯁꯨ ꯃꯌꯥꯝꯅ ꯄꯨꯛꯆꯦꯜ ꯆꯥꯎꯅ ꯉꯥꯛꯄꯤꯌꯨ꯫ ꯑꯗꯨꯒ ꯑꯃꯅ, ꯋꯥꯔꯤ ꯑꯁꯤ ꯍꯤꯡꯂꯤꯕ ꯅꯠꯇ꯭ꯔꯒ ꯂꯩꯈꯤꯗ꯭ꯔꯕ ꯀꯅꯥꯒꯨꯝꯕ ꯑꯃꯠꯇꯒ ꯃꯔꯤ ꯂꯩꯅꯖꯗꯦ꯫ ꯋꯥꯔꯤ ꯑꯁꯤ ꯚꯥꯞꯅ ꯁꯥꯗꯨꯅ ꯏꯖꯕ ꯉꯥꯏꯍꯥꯛꯇꯪꯒꯤ ꯅꯨꯡꯉꯥꯏꯅꯕꯅꯤ ꯍꯥꯏꯗꯨꯅ ꯚꯥꯞꯅ ꯁꯥꯗꯨꯅ ꯏꯖꯕ ꯋꯥꯔꯤ ꯑꯃꯈꯛꯅꯤ꯫ ꯐꯔꯦ ꯃꯌꯥꯝ, ꯑꯗꯨꯗꯤ ꯋꯥꯔꯤ ꯑꯁꯤ ꯍꯧꯅꯕ ꯇꯧꯖꯔꯛꯂꯒꯦ꯫ ꯉꯁꯤꯒꯤ ꯋꯥꯔꯤ ꯑꯁꯤꯒꯤ ꯃꯃꯤꯡ ꯑꯁꯤꯕ ꯃꯥꯏꯕꯤ꯫ ꯅꯨꯃꯤꯗꯥꯡ ꯋꯥꯏꯔꯝꯒꯤ ꯃꯇꯝꯅꯤ꯫ ꯕꯣꯕꯣ ꯑꯃꯗꯤ ꯔꯇꯟ, ꯑꯉꯧ, ꯃꯈꯣꯏ ꯑꯍꯨꯝ ꯑꯁꯤ ꯋꯥꯔꯤ ꯋꯥꯇꯥꯏ ꯁꯥꯟꯅ ꯁꯥꯟꯅꯗꯅ ꯂꯥꯛꯏ꯫ ꯕꯣꯕꯣꯅ ꯍꯥꯏꯔꯛꯏ, "ꯏꯇꯥꯎ, ꯀꯩꯅꯣ, ꯈꯨꯟꯖꯥꯏ ꯊꯪꯕ ꯁꯔꯨꯛ ꯑꯁꯤꯗ ꯀꯞꯅ ꯂꯥꯎꯅꯕꯒꯤ ꯃꯈꯣꯜ ꯑꯃ ꯇꯥꯔꯤꯕꯁꯤ ꯅꯈꯣꯏꯕꯨ ꯇꯥꯗꯕ꯭ꯔꯣ?" ꯔꯇꯟꯅ, "ꯑꯦ, ꯀꯗꯥꯏꯗꯒꯤ ꯀꯞꯅ ꯂꯥꯎꯅꯕꯒꯤ ꯈꯣꯟꯖꯦꯜꯅꯣ ꯍꯥꯏꯁꯤ? ꯑꯩꯗꯤ ꯇꯥꯕꯨ ꯇꯥꯗꯦꯗ꯫" ꯑꯉꯧꯅ ꯑꯃꯨꯛ ꯍꯥꯏꯔꯛꯏ, "ꯑꯦ, ꯉꯥꯏꯈꯣꯗ, ꯇꯥꯕꯒꯨꯝꯅꯁꯨ ꯇꯧꯏꯗ꯫ ꯑꯦ, ꯏꯇꯥꯎ ꯕꯣꯕꯣ, ꯃꯈꯣꯜ ꯑꯁꯤꯗꯤ ꯈꯨꯟꯌꯥꯏ ꯊꯪꯕ ꯁꯔꯨꯛ ꯑꯁꯤꯗ ꯇꯥꯔꯛꯏꯕꯁꯤ ꯀꯩꯗꯧꯕ ꯌꯥꯎꯔꯁꯥꯅꯣ? ꯅꯠꯇꯦ, ꯃꯤꯁꯤ ꯃꯤꯅꯥꯒꯨꯝꯕ ꯊꯣꯛꯂꯕ ꯖꯥꯠꯂꯣ?" "ꯑꯩꯁꯨ ꯈꯜꯂꯤꯕꯅꯤ, ꯃꯤꯁꯤ ꯃꯤꯅꯥꯒꯨꯝꯕ ꯊꯣꯛꯂꯕ꯭ꯔꯥ ꯅꯠꯇ꯭ꯔꯒꯅ ꯀꯔꯤꯅꯣ? ꯀꯔꯤꯒꯨꯝꯕ ꯑꯃꯗꯤ ꯁꯣꯏꯗꯅ ꯊꯣꯛꯂꯦꯁꯦ꯫ ꯃꯐꯝ ꯃꯔꯥꯡ ꯈꯪꯗꯅ ꯀꯞꯄ ꯂꯥꯎꯕꯁꯤ ꯇꯧꯕ ꯍꯧꯅꯗꯦ꯫" ꯑꯁꯨꯝꯅ ꯂꯩꯔꯤꯉꯩ ꯃꯇꯝ ꯑꯗꯨꯗ ꯔꯇꯟꯅ ꯃꯊꯛꯂꯣꯝꯗ ꯌꯦꯡꯈꯠꯂꯛꯄꯗ ꯀꯔꯤꯒꯨꯝꯕ ꯈꯔꯗꯤ ꯎꯊꯣꯛꯎꯔꯦ꯫ ꯔꯇꯟꯅ, "ꯑꯦ, ꯇꯨ, ꯑꯥꯒꯤ ꯑꯩꯈꯣꯏꯒꯤ ꯂꯩꯀꯥꯏꯒꯤ ꯂꯩꯍꯥꯎ ꯍꯧꯔꯤꯕ ꯃꯥꯏꯀꯩ ꯑꯁꯣꯝ ꯑꯁꯤꯗ ꯀ꯭ꯋꯥꯛꯅ ꯂꯩ ꯂꯩꯗꯅ ꯂꯩꯍꯥꯎꯒꯤ ꯃꯄꯥꯁꯤꯗ ꯄꯥꯏꯔꯤꯕꯁꯤ ꯅꯈꯣꯏ ꯎꯕ꯭ꯔꯥ?" ꯍꯥꯏꯒꯨꯝꯅꯗꯅ ꯃꯈꯣꯏꯁꯨ ꯉꯁꯥꯏ ꯃꯈꯩꯗꯒꯤ ꯀꯩꯒꯨꯝꯕ ꯑꯃꯠꯇꯁꯨ ꯎꯗꯕꯅꯤ꯫ ꯂꯩꯍꯥꯎ ꯄꯥꯝꯕꯤ ꯑꯗꯨꯒꯤ ꯃꯊꯛ ꯑꯗꯨꯗ ꯂꯩꯅ ꯂꯩꯅ ꯀ꯭ꯋꯥꯛ ꯃꯌꯥꯝꯁꯤꯡꯅ ꯂꯩꯅ ꯂꯩꯅ ꯄꯥꯏꯔꯤꯕꯗꯨ ꯃꯈꯣꯏ ꯑꯍꯨꯝꯁꯨ ꯎꯊꯣꯛꯎꯔꯦ꯫ "ꯑꯦ, ꯀ꯭ꯋꯥꯛ ꯃꯌꯥꯝꯁꯤꯡ ꯑꯁꯤꯗꯤ ꯂꯩꯀꯥꯏ ꯑꯁꯤ ꯀꯔꯤꯒꯨꯝꯕ ꯈꯔꯗꯤ ꯇꯧꯒꯗꯧꯔꯤꯕ꯭ꯔꯥ? ꯀꯞꯅ ꯂꯥꯎꯅꯕꯁꯤ ꯃꯤꯁꯤ ꯃꯤꯅꯥ ꯊꯣꯛꯄꯗꯤ ꯁꯣꯏꯗ꯭ꯔꯤ꯫" ꯑꯁꯤ ꯍꯥꯏꯔꯒ ꯃꯈꯣꯏ ꯑꯍꯨꯝ ꯑꯁꯤ ꯂꯥꯛꯂꯦ꯫ ꯂꯝꯕꯤꯗ ꯑꯁꯨꯝ ꯑꯁꯨꯝ ꯂꯥꯛꯄ ꯃꯇꯝꯗ ꯂꯩꯀꯥꯏꯒꯤ ꯑꯍꯜ ꯑꯃ ꯁꯟ ꯍꯣꯏꯒꯠꯂꯛꯄ ꯂꯥꯛꯏ꯫ ꯅꯨꯄꯥ ꯑꯁꯤꯁꯨ ꯁꯟ ꯍꯣꯏꯒꯠꯂꯛꯂꯕ ꯃꯇꯨꯡꯗ ꯂꯝꯕꯤꯗ ꯆꯠꯂꯒ ꯂꯩꯔꯝꯕꯅꯤ꯫ ꯔꯇꯟ ꯍꯪꯂꯛꯏ, "ꯈꯨꯔꯥ, ꯀꯩꯒꯨꯝꯕ ꯑꯃꯠꯇ ꯍꯪꯖꯒꯦꯕ?" ꯏꯕꯨꯡꯉꯣ, ꯏꯕꯨꯡꯉꯣ ꯔꯇꯟ, ꯀꯩꯗꯧꯔꯦ?" "ꯈꯨꯔꯥ, ꯈꯨꯟꯌꯥꯏ ꯊꯪꯕ ꯁꯔꯨꯛ ꯑꯁꯤꯗ ꯀꯞꯅ ꯂꯥꯎꯅꯕꯒꯤ ꯈꯣꯟꯖꯦꯜ ꯑꯃ ꯇꯥꯔꯤꯕꯁꯤ, ꯈꯨꯔꯥꯕꯨ ꯁꯤꯒꯤ ꯀꯞꯅ ꯂꯥꯎꯅꯔꯤꯕꯁꯤ ꯈꯪꯕꯨ ꯈꯪꯕ꯭ꯔꯣ?" "ꯏꯕꯨꯡꯉꯣ, ꯂꯥꯏꯕꯛ ꯊꯤꯕ ꯍꯥꯏꯕꯗꯨꯅꯤ꯫ ꯉꯁꯥꯏ ꯅꯨꯡꯊꯤꯜ ꯋꯥꯏꯔꯝꯒꯤ ꯃꯇꯝꯗꯣ, ꯑꯗꯨꯗ ꯅꯈꯣꯏꯒꯤ ꯃꯌꯥꯏ ꯂꯩꯀꯥꯏꯗ ꯂꯩꯕ ꯅꯅꯦꯁꯤꯡ ꯊꯣꯛꯄ꯭ꯔꯥ ꯀꯔꯤ ꯊꯣꯛꯀꯦ, ꯌꯨꯝꯁꯪꯗꯣ ꯂꯦꯇ꯭ꯔꯤꯟ ꯆꯪꯕꯗ ꯂꯩꯇ꯭ꯔꯦ ꯍꯥꯏꯗꯅ ꯃꯌꯥꯝꯁꯤꯡ ꯑꯁꯤ ꯀꯞꯅ ꯂꯥꯎꯅꯗꯅ ꯇꯧꯔꯤꯕꯅꯤ꯫ ꯌꯨꯝꯁꯪ ꯂꯩꯇ꯭ꯔꯦ ꯍꯥꯏꯕ ꯄꯥꯎ ꯇꯥꯕ ꯃꯇꯝꯗ ꯃꯈꯣꯏ ꯑꯍꯨꯝ ꯑꯁꯤ ꯈꯪꯄ꯭ꯔꯦꯛ ꯈꯪꯉꯤ꯫" "ꯑꯦ, ꯈꯨꯔꯥ, ꯈꯨꯔꯥꯅ ꯍꯥꯏꯕꯤꯔꯤꯕ ꯋꯥꯐꯝ ꯑꯁꯤꯕꯨ ꯇꯁꯦꯡ ꯇꯁꯦꯡꯅ ꯆꯨꯝꯂꯕ꯭ꯔꯣ?" "ꯏꯕꯨꯡꯉꯣ, ꯆꯨꯝꯂꯦ꯫ ꯀꯞꯅ ꯂꯥꯎꯅꯔꯤꯕꯁꯤꯅꯗꯤ ꯁꯤꯔꯕ ꯅꯠꯇ꯭ꯔꯣ?" "ꯃꯥꯏꯕꯤꯅꯤ꯫ ꯑꯩꯁꯨ ꯄꯣꯠꯂꯣꯏꯕꯁꯤ ꯀꯌꯥ ꯍꯦꯟꯅ ꯊꯣꯏꯗꯣꯛꯅꯁꯨ ꯃꯥꯏꯕꯤ ꯑꯣꯏꯕꯅꯤꯅ ꯈꯔ ꯅꯨꯡꯉꯥꯏ ꯐꯥꯠꯇꯦ ꯏꯁꯥꯁꯤ꯫ ꯅꯈꯣꯏ ꯅꯍꯥ ꯈꯔ ꯇꯧꯔꯒ ꯄꯨꯂꯞ ꯄꯨꯟꯅ ꯍꯦꯛꯇ ꯄꯣꯠꯂꯣꯏꯃꯤꯟꯅꯁꯤ꯫" ꯑꯦ, ꯑꯁ, ꯌꯨꯝꯁꯪ ꯑꯁꯤ ꯂꯩꯇ꯭ꯔꯕ? ꯑꯗꯨꯅ ꯑꯣꯏꯕ ꯇꯥꯔꯦꯗꯅ꯫ ꯁꯤꯒꯤ ꯂꯩꯍꯥꯎ ꯄꯥꯝꯕꯤ ꯃꯊꯛ ꯑꯁꯤꯗ ꯀ꯭ꯋꯥꯛ ꯃꯌꯥꯝꯅ ꯂꯩꯅ ꯂꯩꯅ ꯄꯥꯏꯔꯤꯕꯁꯦ꯫ ꯑꯗꯨꯒ ꯈꯨꯔꯥꯁꯤꯅ ꯍꯥꯏꯔꯝꯕꯗꯣ, ꯑꯩꯈꯣꯏ ꯅꯍꯥ ꯈꯔ ꯇꯧꯔꯒ ꯄꯣꯠꯂꯣꯏꯕꯁꯤ ꯃꯄꯨꯡ ꯐꯥꯅ ꯑꯝꯇꯪ ꯇꯧꯁꯦꯅ ꯍꯥꯏꯕ꯫ ꯕꯣꯕꯣꯅ ꯈꯜꯂꯛꯄꯅꯤ꯫ ꯑꯉꯧꯅ, "ꯕꯣꯕꯣ, ꯕꯣꯕꯣ꯫" "ꯍꯥꯎ, ꯍꯥꯎ, ꯏꯇꯥꯎ꯫" "ꯅꯠꯇꯦ, ꯀꯩꯗꯧꯔꯒꯦ ꯅꯪꯕꯣ?" "ꯄꯣꯠꯂꯣꯏꯕꯁꯤ ꯅꯍꯥ ꯈꯔꯁꯨ ꯌꯥꯝꯍꯟꯗꯕ ꯌꯥꯔꯣꯏ ꯍꯥꯏꯔꯤ꯫ ꯀꯃꯥꯏꯅ ꯇꯧꯁꯦ ꯍꯥꯏꯕ?" "ꯆꯠꯄ ꯇꯥꯔꯦꯗꯅ꯫" "ꯑꯦ, ꯑꯗꯣ ꯁꯤꯔꯤꯕꯁꯤꯗꯤ ꯃꯥꯏꯕꯤꯅꯤ꯫ ꯀꯃꯥꯏꯅ ꯇꯧꯕ?" "ꯏꯍꯦ, ꯃꯥꯏꯕꯤ ꯑꯣꯏꯔꯒ ꯀꯩꯗꯧꯔꯒꯦ? ꯑꯁꯨꯛ ꯌꯥꯝꯅ ꯆꯥꯎꯈꯠꯂꯛꯂꯕ ꯃꯇꯝ ꯑꯁꯤꯗ ꯀꯥꯏꯗꯒꯤ ꯃꯥꯏꯕꯤꯅꯣ? ꯑꯁꯦ, ꯂꯥꯏꯒꯤ ꯇꯤꯟꯒꯤ ꯑꯃꯠꯇ ꯂꯩꯇꯦꯁꯦ꯫" ꯑꯉꯧꯗꯤ ꯀꯌꯥ ꯊꯣꯏꯅ ꯂꯥꯏꯒꯤ ꯇꯤꯟꯒꯤ ꯃꯔꯝꯗ ꯊꯥꯖꯕ ꯃꯤꯁꯛ ꯅꯠꯇꯦ꯫ ꯔꯇꯟꯁꯨ ꯍꯣꯏ ꯍꯥꯏꯔꯒ ꯋꯥꯈꯜꯗ ꯈꯔ ꯌꯥꯡꯊꯣꯛꯅ ꯃꯈꯣꯏꯁꯤ ꯃꯌꯨꯝ ꯃꯌꯨꯝꯗ ꯍꯟꯅꯔꯛꯂꯤ꯫ ꯃꯌꯨꯝꯗ ꯍꯦꯛ ꯌꯧꯕ ꯃꯇꯝ ꯑꯗꯨꯗ ꯔꯇꯟꯒꯤ ꯃꯃꯥꯅꯁꯨ ꯍꯥꯏꯔꯛꯏ, "ꯍꯥꯏ, ꯉꯁꯤꯗꯤ ꯌꯨꯝꯗꯒꯤ ꯃꯄꯥꯜ ꯊꯣꯛꯈꯤꯅꯨ ꯀꯣ꯫" "ꯍꯣꯏ ꯏꯃꯥ꯫ ꯑꯗꯣ ꯉꯁꯥꯏ ꯑꯩꯈꯣꯏ ꯑꯍꯨꯝ ꯑꯁꯤ ꯃꯈꯥꯒꯤ ꯕꯣꯕꯣꯗ ꯃꯃꯥꯡ ꯂꯩꯀꯥꯏꯒꯤ ꯀꯩꯅꯣꯗꯣ, ꯈꯨꯔꯥꯗꯣ, ꯈꯨꯔꯥ ꯆꯥꯎꯕꯗꯣ, ꯃꯍꯥꯛꯅ ꯁꯦꯕꯥ ꯇꯧꯕꯁꯨ ꯄꯨꯂꯞ ꯄꯨꯟꯅ ꯌꯥꯎꯃꯤꯟꯅꯁꯤ ꯍꯥꯏꯗꯅ ꯍꯥꯏꯔꯛꯈꯤꯕꯅꯤ꯫" "ꯑꯗꯨ ꯑꯣꯏꯔꯕꯁꯨ ꯉꯁꯤꯗꯤ ꯅꯄꯥ ꯉꯥꯏꯍꯥꯛꯇꯪ ꯌꯥꯎꯍꯜꯂꯨꯔꯒ ꯅꯪ ꯌꯥꯎꯕ ꯌꯥꯔꯔꯣꯏ꯫" "ꯏꯃꯥ, ꯕꯣꯕꯣꯛ ꯍꯣꯏ ꯑꯉꯧ ꯍꯣꯏꯁꯨ ꯌꯥꯎꯒꯅꯤ ꯍꯥꯏꯗꯅ ꯍꯥꯏꯍꯧꯕꯅꯤ꯫ ꯃꯤ ꯈꯔ ꯌꯥꯝꯗꯕ ꯌꯥꯔꯣꯏ ꯍꯥꯏꯗꯅ ꯍꯥꯏꯅꯍꯧꯏ꯫" "ꯍꯥꯏ, ꯌꯥꯔꯦ, ꯆꯠꯂꯨꯔꯅꯨ ꯌꯥꯔꯦ꯫" ꯑꯁꯤ ꯍꯥꯏꯔꯒ ꯔꯇꯟꯗꯤ ꯃꯃꯥꯅ ꯈꯥꯝꯍꯧꯔꯦ꯫ ꯑꯁꯣꯝꯗꯅ ꯑꯉꯧ ꯑꯃꯗꯤ ꯃꯍꯥꯛꯀ ꯆꯠꯃꯤꯟꯅꯕ ꯃꯃꯥꯟꯅꯕ ꯕꯣꯕꯣꯁꯨ ꯃꯌꯨꯝꯗ ꯂꯥꯛꯂꯦ꯫ ꯕꯣꯕꯣꯅ, "ꯏꯃꯥ, ꯕꯕꯥꯗꯤ?" "ꯅꯄꯥꯁꯦ ꯃꯁꯥ ꯉꯝꯗꯦ ꯍꯥꯏꯗꯅ ꯐꯃꯨꯡꯗ ꯇꯨꯄꯛ ꯇꯥꯁꯤꯟꯗꯨꯅ ꯂꯩꯈ꯭ꯔꯦ꯫" "ꯑꯦ, ꯕꯕꯥꯕꯨ ꯀꯔꯤ ꯑꯣꯏꯅ ꯉꯝꯗꯕꯅꯣ?" "ꯈꯪꯗꯦ ꯏꯕꯨꯡꯉꯣ, ꯉꯁꯥꯏꯗꯒꯤ ꯅꯨꯡꯁꯤꯠ ꯅꯨꯡꯁꯥ ꯈꯔ ꯐꯨꯔꯨꯔꯕ ꯃꯥꯜꯂꯦ꯫ ꯃꯁꯥꯁꯦ ꯈꯤꯔꯨꯝ ꯈꯤꯔꯨꯝ ꯁꯥꯒꯠꯂꯦ ꯍꯥꯏꯗꯅ ꯐꯃꯨꯡꯗꯒꯤ ꯍꯦꯟꯗꯣꯛꯇꯅ ꯂꯩꯔꯤꯕꯁꯤꯅꯤ꯫" "ꯐꯔꯦꯁꯦ ꯏꯃꯥ, ꯑꯩ ꯕꯕꯥꯒꯤ ꯃꯅꯥꯛꯇ ꯑꯃꯨꯛꯇꯪ ꯆꯪꯂꯨꯒꯦ꯫ ꯕꯕꯥ!" ꯑꯁꯤ ꯍꯥꯏꯔꯒ ꯀꯧꯔꯛꯏ꯫ ꯃꯄꯥꯁꯨ ꯈꯨꯝꯂꯛꯏ꯫ "ꯕꯕꯥ, ꯃꯌꯥꯏꯒꯤ ꯂꯩꯇꯕ ꯌꯥꯎꯔꯤꯁꯤ ꯕꯕꯥꯗꯤ ꯆꯠꯂꯔꯣꯏꯗꯕ ꯅꯠꯇ꯭ꯔꯣ?" "ꯑꯩꯗꯤ ꯆꯠꯂꯔꯣꯏ꯫ ꯅꯪ ꯉꯥꯏꯍꯥꯛꯇꯪ ꯆꯠꯂꯨꯒꯦ ꯍꯥꯏꯕ꯭ꯔꯥ? ꯀꯅꯥ ꯀꯅꯥꯕꯨ ꯆꯠꯀꯗꯧꯔꯤꯕꯅꯣ? ꯁꯤꯔꯤꯕ ꯅꯨꯄꯤ ꯑꯁꯤꯅꯒ ꯃꯥꯏꯕꯤꯒ ꯑꯣꯏꯁꯤꯜꯂꯦꯗꯣ꯫" "ꯕꯕꯥ, ꯌꯥꯅꯤꯗ꯫ ꯏꯃꯥꯟꯅꯕ ꯑꯉꯧꯅꯦ, ꯑꯗꯨꯒ ꯏꯃꯥꯟꯅꯕ ꯔꯇꯟꯒ ꯑꯩꯈꯣꯏ ꯑꯍꯨꯝꯁꯨ ꯊꯣꯛꯁꯤ ꯍꯥꯏꯗꯅ ꯍꯥꯏꯅꯈꯤꯕꯅꯤ꯫" "ꯆꯠꯂꯣ, ꯆꯠꯂꯣ꯫ ꯃꯤ ꯃꯌꯥꯝ ꯑꯃ ꯌꯥꯎꯗꯕ ꯌꯥꯔꯣꯏ꯫ ꯃꯤ ꯈꯔ ꯌꯥꯝꯍꯟꯁꯤ ꯍꯥꯏꯗꯅ ꯍꯥꯏꯅꯍꯧꯕꯅꯤ꯫ ꯆꯠꯂꯣ, ꯆꯠꯂꯣ, ꯉꯁꯤꯗꯤ ꯏꯁꯥꯁꯤ ꯏꯅꯨꯡ ꯅꯨꯡꯉꯥꯏꯇ꯭ꯔꯦ꯫" ꯑꯁꯤ ꯍꯥꯏꯔꯒ ꯕꯣꯕꯣꯁꯨ ꯃꯍꯥꯛꯁꯨ ꯑꯗꯨꯃꯛ ꯂꯥꯛꯏ꯫ ꯉꯥꯏꯍꯥꯛꯇꯪ ꯂꯩꯔꯕ ꯃꯇꯨꯡꯗ ꯃꯃꯥꯟꯅꯕ ꯑꯉꯧꯗꯨ ꯊꯣꯔꯛꯂꯦ꯫ "ꯏꯇꯥꯎ, ꯔꯇꯟ ꯍꯣꯏꯗ ꯑꯃꯨꯛꯇꯪꯒ ꯆꯠꯂꯨꯁꯤ, ꯉꯁꯥꯏ ꯍꯥꯏꯅꯈꯤꯕꯁꯤꯡ ꯑꯗꯣ꯫" "ꯍꯣꯏ ꯏꯇꯥꯎ꯫" ꯑꯉꯧꯅꯁꯨ ꯈꯨꯝꯂꯛꯇꯨꯅ ꯃꯕꯥꯅꯤꯁꯤ ꯔꯇꯟ ꯍꯣꯏ ꯇꯝꯅ ꯂꯥꯛꯂꯦ꯫ ꯑꯁꯨꯝꯅ ꯔꯇꯟ ꯍꯣꯏꯗ ꯍꯦꯛ ꯂꯥꯛꯂꯕ ꯀꯥꯟ ꯑꯗꯨꯗ ꯔꯇꯟꯗꯨ ꯃꯁꯥ ꯅꯨꯡꯉꯥꯏꯇ꯭ꯔꯦ ꯍꯥꯏꯖꯤꯟꯅꯔꯒ ꯃꯍꯥꯛꯁꯤ ꯂꯩꯍꯧꯔꯒꯦ ꯍꯥꯏꯔꯛꯏ꯫ "ꯍꯣꯏ, ꯍꯣꯏ ꯏꯇꯥꯎ, ꯅꯁꯥꯗꯣ ꯉꯝꯗ꯭ꯔꯕꯅꯤꯅ ꯂꯩꯍꯧꯔꯣ꯫ ꯕꯣꯕꯣ ꯏꯕꯥꯅꯤ ꯉꯥꯏꯍꯥꯛꯇꯪ ꯆꯠꯂꯨꯈꯤꯒꯦ꯫" ꯑꯉꯧꯅ ꯑꯁꯨꯝꯅ ꯍꯥꯏꯔꯝꯃꯤ꯫ ꯑꯁꯨꯝ ꯇꯧꯗꯅ ꯑꯁꯤꯐꯝꯗ ꯌꯧꯔꯛꯂꯤ꯫ ꯃꯤꯁꯤ ꯑꯁꯨꯛꯀꯤ ꯃꯇꯤꯛ ꯌꯥꯝꯅ ꯇꯤꯜꯂꯤ꯫ ꯂꯩꯀꯥꯏꯒꯤ ꯀꯅꯥ ꯀꯅꯥꯅꯣ ꯅꯍꯥ ꯈꯔꯁꯨ ꯑꯁꯤꯐꯝ ꯑꯁꯤꯗ ꯂꯥꯛꯂꯝꯃꯤ꯫ ꯂꯩꯀꯥꯏ ꯑꯁꯤꯒꯤ ꯁꯦꯕꯥ ꯇꯧꯕ ꯌꯥꯎꯒꯗꯧꯔꯤꯕꯅꯤ꯫ ꯃꯤ ꯈꯔ ꯌꯥꯝꯗꯕ ꯌꯥꯔꯣꯏ ꯍꯥꯏꯗꯅ ꯑꯍꯜꯁꯤꯡꯅ ꯃꯤ ꯈꯔ ꯌꯥꯝꯅ ꯈꯣꯝꯂꯝꯕꯅꯤ꯫ ꯑꯁꯨꯝꯅ ꯉꯥꯏꯍꯥꯛꯇꯪꯒꯤ ꯃꯇꯨꯡꯗ ꯕꯣꯕꯣꯒꯤ ꯋꯥꯈꯜꯗ ꯀꯔꯤꯒꯨꯝꯕ ꯈꯔꯁꯨ ꯈꯜꯂꯛꯂꯤ꯫ ꯑꯉꯧꯗ ꯍꯥꯏꯔꯛꯏ, "ꯏꯇꯥꯎ, ꯁꯤꯔꯤꯕ ꯑꯁꯤ ꯃꯥꯏꯕꯤꯅꯤꯀꯣ?" "ꯁꯤꯃꯛꯅꯅꯤ꯫ ꯃꯤ ꯑꯁꯨꯛꯀꯤ ꯃꯇꯤꯛ ꯌꯥꯝꯅ ꯌꯥꯝꯂꯤꯕꯁꯤ?" ꯑꯉꯧꯅ, "ꯃꯥꯅꯤ ꯏꯇꯥꯎ꯫ ꯌꯥꯔꯦꯁꯦ, ꯋꯥ ꯃꯈꯥ ꯇꯥꯅ ꯀꯩꯒꯨꯝꯕ ꯑꯃꯠꯇ ꯉꯥꯡꯒꯨꯝꯁꯤ꯫ ꯃꯤ ꯁꯦꯕꯥ ꯇꯧꯔꯤꯕꯁꯤ, ꯁꯤꯁꯨ ꯑꯩꯈꯣꯏ ꯉꯥꯏꯍꯥꯛꯇꯪ ꯌꯥꯎꯔꯒ ꯌꯨꯝꯗ ꯍꯜꯂꯛꯅꯕ ꯇꯧꯁꯤ꯫" ꯃꯕꯥꯅꯤꯁꯦ ꯍꯣꯏ ꯍꯥꯏꯅꯔꯕ ꯃꯇꯨꯡꯗ ꯃꯨꯔꯨꯝ ꯃꯨꯔꯨꯝ ꯁꯣꯟꯗꯨꯅ ꯂꯩꯔꯝꯃꯤ꯫ ꯉꯥꯏꯍꯥꯛꯇꯪ ꯂꯩꯔꯕ ꯃꯇꯨꯡꯗ ꯃꯤ ꯑꯁꯤꯕ ꯍꯛꯆꯥꯡ, ꯍꯥꯏꯕꯗꯤ ꯃꯥꯏꯕꯤ ꯌꯨꯝꯁꯪꯒꯤ ꯑꯁꯤꯕ ꯍꯛꯆꯥꯡ ꯑꯁꯤ ꯄꯨꯊꯣꯛꯅꯕ ꯍꯥꯏꯗꯅ ꯃꯔꯥꯡ ꯃꯔꯥꯡ ꯇꯧꯔꯛꯄ ꯃꯇꯝꯅꯤ꯫ ꯕꯣꯕꯣꯒꯤ ꯃꯁꯥꯁꯤꯗ ꯀꯩꯒꯨꯝꯕ ꯈꯔꯗꯤ ꯑꯗꯨꯃꯛ ꯐꯥꯎꯏ꯫ ꯃꯍꯥꯛꯀꯤ ꯇꯨꯡ ꯑꯁꯤꯗ ꯀꯅꯥꯒꯨꯝꯕ ꯃꯤ ꯑꯃ, ꯃꯈꯣꯏ ꯂꯩꯅꯔꯤꯕ ꯃꯌꯥꯝ ꯑꯁꯤ ꯃꯁꯤ ꯅꯠꯇꯕ ꯑꯇꯣꯞꯄ ꯑꯃ ꯂꯩꯕꯒꯨꯝꯅ ꯃꯁꯥꯗ ꯁꯃꯤꯜ ꯈꯔꯁꯨ ꯐꯥꯎꯏ꯫ ꯕꯣꯕꯣꯅ ꯇꯨꯡ ꯍꯜꯂ ꯍꯜꯂꯒ ꯌꯦꯡꯏ꯫ ꯃꯍꯥꯛꯀꯤ ꯃꯇꯧꯗꯨꯗ ꯑꯉꯧꯅ ꯑꯁꯨꯝꯅ ꯍꯥꯏꯔꯛꯏ, "ꯑꯦ, ꯏꯇꯥꯎ, ꯀꯩꯗꯧꯕ ꯌꯥꯎꯔꯒꯦ?" "ꯀꯩꯁꯨ ꯇꯧꯗꯦꯗ꯫ ꯀꯩꯁꯨ ꯇꯧꯗꯦ꯫" ꯑꯁꯨꯝꯅ ꯉꯥꯏꯍꯥꯛꯇꯪꯒꯤ ꯃꯇꯨꯡꯗ ꯌꯨꯝꯁꯪ ꯑꯁꯤ ꯃꯍꯥꯛꯀꯤ ꯍꯛꯆꯥꯡ ꯑꯁꯤ ꯄꯨꯊꯣꯔꯛꯂꯤ꯫ ꯂꯩꯀꯥꯏꯒꯤ ꯃꯪꯐꯝ ꯇꯥꯅ ꯄꯨꯊꯣꯛꯀꯗꯧꯔꯤꯕꯅꯤ꯫ ꯂꯩꯀꯥꯏꯒꯤ ꯈꯨꯟꯗꯣꯟ ꯇꯥꯅ꯫ ꯃꯈꯣꯏꯒꯤ ꯃꯪꯐꯝ ꯑꯁꯤꯁꯨ ꯃꯇꯤꯛ ꯆꯥꯅ ꯐꯖꯅ ꯁꯥꯗ꯭ꯔꯤ꯫ ꯇꯨꯔꯦꯜ ꯃꯄꯥꯜ ꯋꯥꯏꯁꯤꯗ ꯑꯣꯏꯅ ꯇꯧꯒꯗꯧꯔꯤꯕꯅꯤ꯫ ꯇꯨꯔꯦꯜ ꯃꯄꯥꯜ ꯋꯥꯏ ꯇꯝꯅ ꯄꯨꯔꯛꯄ ꯃꯇꯝ ꯑꯗꯨꯗ ꯃꯈꯣꯏꯁꯤ ꯈꯔ ꯈꯖꯤꯛ ꯊꯦꯡꯏ꯫ ꯃꯪꯐꯝ ꯁꯦꯡꯗꯣꯛꯅꯕ ꯍꯥꯏꯗꯅ ꯂꯩꯀꯥꯏꯒꯤ ꯃꯤꯑꯣꯏ ꯈꯔꯁꯨ ꯃꯪ ꯇꯥꯅ ꯑꯗꯨꯃꯛ ꯆꯠꯈ꯭ꯔꯕꯅꯤ꯫ ꯑꯁꯨꯝ ꯇꯧꯗꯅ ꯃꯩ ꯊꯥꯒꯅꯤ ꯍꯥꯏꯗꯅ ꯇꯧꯔꯤꯕ ꯃꯐꯝ ꯖꯒꯥ ꯑꯁꯤꯁꯨ ꯁꯤꯡ ꯆꯟꯈꯠꯇꯨꯅ ꯂꯣꯏꯔꯕꯅꯤ꯫ ꯂꯩꯀꯥꯏꯒꯤ ꯄꯨꯊꯣꯛꯄꯗ ꯃꯇꯦꯡ ꯄꯥꯡꯕ ꯃꯤꯑꯣꯏꯁꯤꯡ ꯑꯁꯤꯁꯨ ꯃꯩ ꯊꯥꯅꯕ ꯍꯥꯏꯗꯅ ꯃꯔꯥꯡ ꯃꯔꯥꯡ ꯇꯧꯔꯛꯂꯤ꯫ ꯑꯁꯨꯝꯅ ꯂꯩꯔꯤꯉꯩ ꯃꯇꯝ ꯑꯗꯨꯗ ꯄꯨꯡꯖꯥꯜ ꯊꯤꯜꯂꯝꯕ ꯃꯌꯥꯝꯁꯤꯡ ꯑꯗꯨꯁꯨ ꯃꯥꯒꯤ ꯃꯥꯒꯤ ꯃꯌꯨꯝꯁꯤꯡꯗ ꯂꯣꯏꯅ ꯆꯪꯅꯈ꯭ꯔꯦ꯫ ꯌꯨꯝꯁꯪꯒꯤ ꯑꯁꯤꯕ ꯍꯛꯆꯥꯡ ꯑꯁꯤ ꯁꯤꯡ ꯆꯟꯈꯠꯂꯤꯕ ꯃꯊꯛ ꯑꯗꯨꯗ ꯊꯥꯡꯒꯠꯂꯤ꯫ ꯌꯨꯝꯁꯪꯒꯤ ꯍꯛꯆꯥꯡ ꯑꯁꯤ ꯌꯦꯡꯅ ꯌꯦꯡꯅ ꯕꯣꯕꯣꯒꯤ ꯋꯥꯈꯜ ꯑꯁꯤꯗ ꯄꯪꯀꯤꯗ ꯀꯤꯔꯝꯃꯤ꯫ ꯃꯥ ꯈꯛꯇꯁꯨ ꯅꯠꯇꯦ, ꯑꯉꯧꯁꯨ ꯃꯗꯨ ꯃꯉꯥꯏ꯫ "ꯑꯁ, ꯑꯣꯟꯊꯣꯛꯅ ꯍꯩꯅꯈꯤꯗ꯭ꯔꯦꯗ꯫ ꯃꯁꯛ ꯑꯁꯤꯁꯨ ꯐꯅ ꯑꯍꯜ ꯑꯣꯏꯁꯤꯜꯂꯛꯂꯦ꯫ ꯏꯆꯝ ꯆꯝꯕ ꯃꯤꯑꯣꯏꯕ ꯑꯣꯏꯔꯕꯗꯤ ꯈꯔꯁꯨ ꯐꯒꯗꯕ꯫ ꯃꯗꯨꯒꯤꯁꯨ ꯑꯗꯨꯃꯛꯁꯨ ꯑꯣꯏꯗꯕꯅꯤꯅ, ꯃꯥꯏꯕꯤꯁꯨ ꯑꯣꯏꯔꯝꯕꯅꯤꯅ ꯃꯐꯝ ꯖꯒꯥꯁꯤꯗ ꯀꯨꯏꯅ ꯄꯟꯊꯗꯨꯅ ꯂꯩꯕꯁꯤ ꯇꯟꯗꯤ ꯑꯣꯟꯊꯣꯛꯅ ꯇꯜꯂꯕꯅꯤ꯫" ꯑꯁꯨꯝꯅ ꯂꯩꯔꯤꯉꯩ ꯃꯇꯝ ꯑꯗꯨꯗ ꯕꯣꯕꯣꯒꯤ ꯃꯁꯥꯁꯤꯗ ꯂꯨꯝꯕꯨ ꯂꯨꯝꯕꯨ ꯁꯥꯕ, ꯂꯨꯝꯕꯨ ꯂꯨꯝꯕꯨ ꯁꯥꯕ ꯅꯨꯡꯁꯤꯠ ꯑꯃ ꯁꯤꯠꯄ ꯍꯧꯔꯛꯂꯤ꯫ ꯕꯣꯕꯣ ꯇꯧꯔꯤꯕ ꯄꯨꯝꯅꯃꯛꯁꯤꯡ ꯑꯁꯤꯗ ꯃꯍꯥꯛꯀꯤ ꯃꯁꯥꯁꯤ ꯆꯃꯝꯅꯕ ꯍꯥꯏꯕꯗꯨ ꯑꯣꯏꯔꯛꯂꯕꯅꯤ꯫ ꯕꯣꯕꯣ ꯃꯁꯥꯁꯤ ꯇꯨ ꯈ꯭ꯌꯥꯎ ꯈ꯭ꯌꯥꯎ ꯆꯨꯡꯉꯤ꯫ ꯑꯗꯨꯒ ꯉꯥꯏꯍꯥꯛꯇꯪꯒꯤ ꯃꯇꯨꯡꯗ ꯑꯃꯨꯛꯁꯨ ꯑꯏꯪꯕ ꯅꯨꯡꯁꯤꯠ ꯑꯃ ꯍꯨꯝꯕ ꯍꯧꯔꯛꯂꯤ꯫ ꯕꯣꯕꯣ ꯇꯧꯔꯤꯕ ꯃꯑꯣꯡ ꯃꯇꯧꯁꯤꯡ ꯑꯁꯤꯗ ꯀꯔꯤꯅꯣ ꯍꯥꯏꯕ ꯃꯍꯥꯛ ꯃꯁꯥꯅ ꯒ꯭ꯌꯥꯟꯒ ꯑꯃꯠꯇ ꯍꯦꯛ ꯇꯥꯖꯗ꯭ꯔꯦ꯫ ꯀꯩꯅꯣꯗ, ꯑꯃꯨꯛꯅ ꯑꯃꯨꯛ ꯏꯁꯥꯁꯤ ꯑꯏꯪꯕ ꯅꯨꯡꯁꯤꯠ ꯑꯃꯨꯛ ꯍꯨꯝꯃꯤ, ꯑꯗꯨꯒ ꯑꯃꯨꯛꯁꯨ ꯑꯁꯥꯕ ꯅꯨꯡꯁꯤꯠ ꯑꯃꯨꯛ ꯍꯨꯝꯃꯤ꯫ ꯏꯁꯥꯁꯤ ꯑꯣꯟꯊꯣꯛꯅꯁꯨ ꯏꯍꯩ ꯍꯩꯅꯈꯤꯗ꯭ꯔꯦꯗ꯫ ꯌꯨꯝꯁꯪꯒꯤ ꯑꯁꯤꯕ ꯍꯛꯆꯥꯡ ꯑꯗꯣ ꯑꯃꯨꯛ ꯌꯦꯡꯉꯤ꯫ ꯑꯁꯨꯝꯅ ꯌꯦꯡꯂꯨꯕ ꯃꯇꯝ ꯑꯗꯨꯗ ꯌꯨꯝꯁꯪꯒꯤ ꯑꯁꯤꯕ ꯍꯛꯆꯥꯡ ꯑꯗꯣ ꯃꯌꯥ ꯂꯥꯎꯅ ꯀꯥꯊꯣꯛꯇꯨꯅ ꯂꯩꯔꯝꯃꯤ꯫ ꯉꯁꯥꯏ ꯃꯈꯩꯗꯤ ꯀꯩꯁꯨ ꯊꯣꯏꯗꯣꯛꯄ ꯑꯃꯠꯇ ꯇꯧꯔꯝꯗꯕꯅꯤ, ꯑꯗꯨꯕꯨ ꯃꯌꯥ ꯀꯥꯈꯠꯇꯨꯅ ꯂꯩꯔꯝꯕꯗꯨꯗ ꯃꯍꯥꯛꯁꯤ, ꯍꯥꯏꯕꯗꯤ ꯕꯣꯕꯣꯁꯤ ꯃꯁꯥꯁꯤ ꯏꯀꯤꯗ ꯀꯤꯕ ꯍꯧꯔꯛꯂꯤ꯫ "ꯏꯇꯥꯎ, ꯇꯨ, ꯃꯌꯥꯁꯤ ꯂꯥꯎꯅ ꯀꯥꯊꯣꯔꯛꯏꯁꯤ ꯅꯪꯕꯨ ꯎꯕ꯭ꯔꯥ?" ꯑꯉꯧꯗ ꯍꯪꯕꯅꯤ꯫ ꯑꯉꯧꯅ, "ꯀꯥꯏꯗꯒꯤꯅꯣꯗ? ꯁꯤ ꯎꯝꯁꯤꯜꯂꯤꯕꯁꯤꯗꯤ ꯀꯥꯏꯗꯒꯤ ꯃꯌꯥꯒ ꯑꯃꯠꯇ ꯀꯥꯁꯨ ꯀꯥꯊꯣꯛꯇꯅ?" ꯕꯣꯕꯣꯅ ꯍꯦꯛ ꯌꯦꯡꯂꯨꯕ ꯃꯇꯝꯗꯅ ꯀꯔꯤꯒꯨꯝꯕ ꯑꯃꯠꯇꯁꯨ ꯇꯧꯔꯝꯗꯦ꯫ ꯕꯣꯕꯣ ꯃꯁꯥꯁꯤ ꯌꯥꯝꯅ ꯉꯛꯂꯤ꯫ "ꯑꯦ, ꯍꯧꯖꯤꯛ ꯑꯩꯅ ꯌꯦꯡꯕ ꯃꯇꯝꯗꯗꯤ ꯃꯌꯥꯁꯦ ꯀꯥꯊꯣꯛꯇꯨꯅ ꯂꯩꯔꯝꯂꯤꯕꯅꯤ꯫ ꯑꯁ, ꯏꯇꯥꯎ, ꯑꯩꯒꯤ ꯏꯁꯥꯁꯦ ꯈꯪꯗ꯭ꯔꯦ, ꯄꯪꯀꯤꯗ ꯀꯤꯔꯦ꯫" ꯕꯣꯕꯣꯒꯤ ꯃꯇꯧ ꯑꯗꯨꯗ ꯑꯉꯧꯅ, "ꯁꯦ ꯌꯥꯔꯦꯁꯦ, ꯅꯪꯒꯤ ꯋꯥꯈꯜꯗ ꯄꯪꯈꯟꯗ ꯈꯟꯖꯤꯜꯂꯕ ꯃꯥꯜꯂꯦ꯫ ꯀꯩꯁꯨ ꯊꯣꯏꯗꯣꯛꯄ ꯑꯃꯠꯇ ꯇꯧꯔꯣꯏꯁꯤ꯫ ꯍꯣꯏ, ꯇꯧꯕꯒꯤꯕꯨꯗꯤ ꯑꯩꯁꯨ ꯈꯔ ꯀꯤꯊꯤ ꯀꯤꯔꯨꯝꯕꯨꯗꯤ ꯇꯧꯏ, ꯑꯗꯨꯕꯨ ꯑꯗꯨꯝꯅ ꯃꯤꯠꯇ ꯁꯦꯔꯥꯟ ꯇꯨꯔꯥꯟ ꯎꯕꯗꯨꯗꯤ ꯑꯩꯁꯨ ꯀꯩꯒꯨꯝꯕ ꯑꯃꯠꯇ ꯇꯧꯗ꯭ꯔꯤ꯫" ꯑꯁꯨꯝꯅ ꯃꯕꯥꯅꯤꯁꯤ ꯀꯩ ꯀꯩꯅꯣ ꯈꯔ ꯍꯥꯏꯅꯔꯕ ꯃꯇꯨꯡꯗ ꯂꯩꯀꯥꯏꯒꯤ ꯑꯍꯜꯁꯤꯡ ꯇꯧꯔꯒ ꯃꯄꯨꯡ ꯐꯥꯅ ꯁꯦꯕꯥ ꯑꯁꯤ ꯄꯥꯡꯊꯣꯛꯅꯕ ꯍꯥꯏꯗꯅ ꯃꯔꯥꯡ ꯃꯔꯥꯡ ꯇꯧꯔꯛꯄ ꯃꯇꯝꯅꯤ꯫ ꯕꯣꯕꯣ ꯃꯁꯥꯁꯤ ꯀꯩꯒꯨꯝꯕ ꯑꯃꯗꯤ ꯏꯇꯧ ꯇꯧꯔꯒ ꯃꯁꯥꯁꯤ ꯏꯀꯤ ꯀꯤꯕ ꯈꯔꯗꯤ ꯐꯥꯎꯔꯛꯂꯝꯃꯤ꯫ "ꯑꯩꯁꯨ ꯈꯔ ꯉꯟꯅ ꯍꯦꯛ ꯆꯪꯈ꯭ꯔꯒꯦ꯫ ꯂꯩꯀꯥꯏꯒꯤ ꯑꯍꯜ ꯂꯃꯟꯁꯤꯡ ꯑꯁꯤ ꯃꯈꯣꯏꯅ ꯃꯔꯥꯏ ꯇꯧꯖꯍꯧꯔꯁꯨ, ꯑꯩꯗꯤ ꯏꯁꯥꯁꯤ ꯀꯤꯕꯅꯁꯨ ꯊꯛ ꯊꯛ ꯅꯤꯛꯂꯕꯅꯤ꯫" ꯑꯁꯤ ꯍꯥꯏꯔꯒ ꯕꯣꯕꯣ ꯃꯁꯥ ꯃꯊꯟꯇ ꯈꯜꯂꯤ꯫ ꯑꯗꯨꯒꯁꯨ ꯃꯈꯥ ꯇꯥꯅ ꯑꯉꯧꯗ ꯑꯁꯨꯝꯅ ꯍꯥꯏꯔꯛꯏ, "ꯏꯇꯥꯎ, ꯁꯦꯕꯥꯁꯤ ꯃꯄꯨꯡ ꯐꯥꯅ ꯂꯣꯏꯗ꯭ꯔꯤꯉꯩꯗ ꯌꯨꯝꯗ ꯍꯟꯅꯕ ꯇꯧꯔꯁꯤꯔꯥ?" "ꯑꯦ, ꯏꯇꯥꯎ, ꯀꯩꯒꯤꯅꯣ?" "ꯑꯩꯗꯤ ꯏꯁꯥꯁꯤ ꯌꯥꯝꯅ ꯀꯤꯔꯦ, ꯏꯇꯥꯎ꯫" "ꯑꯦ, ꯉꯥꯏꯈꯣꯗ, ꯄꯨꯂꯞ ꯄꯨꯟꯅ ꯂꯩꯀꯥꯏꯒꯤ ꯑꯍꯜ ꯂꯃꯟꯁꯤꯡ ꯑꯁꯤꯒ ꯂꯣꯏꯔꯒ ꯄꯨꯂꯞ ꯄꯨꯟꯅ ꯆꯪꯁꯤ꯫ ꯅꯪꯕꯨ ꯌꯥꯝꯅ ꯀꯤꯔꯕꯣ?" "ꯏꯇꯥꯎ, ꯑꯩꯒꯤ ꯏꯁꯥꯁꯤ ꯅꯨꯡꯁꯤꯠ ꯑꯁꯥꯕꯁꯨ ꯏꯁꯥꯁꯤꯗ ꯍꯨꯝꯖꯤꯜꯂꯛꯏ꯫ ꯃꯗꯨꯒꯤꯁꯨ ꯃꯊꯛꯇ ꯏꯁꯥꯁꯤ ꯄꯪꯀꯤꯗ ꯀꯤꯔꯒ ꯀꯩꯅꯣꯝ ꯏꯇꯧ ꯇꯧꯏ꯫" "ꯏꯇꯥꯎ, ꯈꯪꯉꯤ꯫ ꯂꯩꯇ꯭ꯔꯤꯕ ꯅꯨꯄꯤ ꯑꯁꯤ ꯐꯔꯕꯁꯨ ꯐꯠꯇ꯭ꯔꯕꯁꯨ ꯃꯥꯏꯕꯤꯅꯤ꯫ ꯃꯥꯏꯕꯤ ꯑꯣꯏꯕꯗꯨꯅ ꯅꯪꯒꯤ ꯅꯁꯥꯗꯁꯨ ꯈꯔ ꯑꯀꯤ ꯇꯨꯖꯨꯡꯕꯁꯤ ꯐꯥꯎꯔꯤꯕꯅꯤ, ꯑꯩ ꯈꯪꯉꯤ꯫ ꯃꯗꯨ ꯈꯛꯇꯁꯨ ꯅꯠꯇꯦꯗ, ꯈꯪꯗꯦ, ꯏꯁꯥꯁꯤ ꯄꯪꯀꯤꯗ ꯀꯤ꯫" ꯑꯁꯨꯝꯅ ꯋꯥꯔꯤ ꯋꯥꯇꯥꯏ ꯁꯥꯟꯅꯗꯨꯅ ꯂꯩꯔꯤꯉꯩ ꯃꯇꯝꯗ ꯑꯁꯤꯕ ꯍꯛꯆꯥꯡ ꯑꯁꯦ ꯄꯣꯠꯂꯣꯏꯅꯕ ꯍꯥꯏꯗꯅ ꯃꯌꯥꯝ ꯆꯪꯗꯅ ꯍꯧꯍꯧ ꯇꯧꯔꯛꯄ ꯃꯇꯝꯅꯤ꯫ ꯑꯁꯤꯕ ꯍꯛꯆꯥꯡ ꯑꯁꯤ ꯊꯥꯡꯒꯠꯂꯤ꯫ ꯑꯗꯨꯒ ꯃꯩ ꯊꯥꯅꯕ ꯍꯥꯏꯗꯅ ꯃꯌꯥꯝ ꯑꯁꯤ ꯃꯩ ꯆꯨꯈꯠꯅꯕ ꯍꯥꯏꯗꯅ ꯇꯧꯔꯛꯂꯕ ꯃꯇꯝꯅꯤ꯫ ꯌꯨꯝꯒꯤ ꯃꯤꯑꯣꯏꯁꯤꯡꯁꯨ ꯂꯣꯏꯅ ꯆꯪꯅꯈ꯭ꯔꯕꯅꯤ꯫ ꯃꯌꯥꯝ ꯑꯁꯤꯒꯤ ꯃꯔꯛꯇ ꯀꯥꯟꯇ ꯀꯧꯕ ꯑꯍꯜ ꯑꯃ ꯌꯥꯎꯏ꯫ ꯀꯥꯟꯇꯅ ꯑꯁꯨꯝꯅ ꯍꯥꯏꯔꯛꯏ, "ꯃꯌꯥꯝ, ꯑꯁꯤꯕ ꯍꯛꯆꯥꯡ ꯑꯁꯦ ꯈꯔ ꯊꯨꯅ ꯃꯩ ꯊꯥꯔꯒ ꯌꯨꯝ ꯌꯨꯝꯗ ꯆꯪꯅꯕ ꯇꯧꯁꯤ꯫ ꯉꯁꯤꯒꯤ ꯅꯨꯃꯤꯠ ꯑꯁꯤ ꯀꯩꯒꯨꯝꯕ ꯑꯃꯗꯤ ꯏꯇꯧ ꯇꯧꯏ꯫ ꯑꯩꯒꯤ ꯏꯁꯥꯗꯁꯨ ꯑꯀꯤ ꯑꯈꯪ ꯈꯔ ꯈꯔꯗꯤ ꯅꯪꯍꯜꯂꯤ꯫ ꯈꯪꯗ꯭ꯔꯦ꯫ ꯍꯟꯗꯛ ꯃꯔꯛ ꯑꯁꯤ ꯀꯔꯤ ꯄꯨꯊꯣꯛꯂꯒꯕ ꯑꯩꯒꯤ ꯏꯁꯥꯁꯤ ꯄꯪꯆꯤꯡꯗ ꯆꯤꯡꯅꯔꯛꯂꯕꯅꯤ꯫" ꯑꯁꯨꯝꯅ ꯂꯩꯀꯥꯏꯒꯤ ꯃꯤꯑꯣꯏꯁꯤꯡꯁꯨ ꯀꯩꯒꯨꯝꯕ ꯑꯃꯗꯤ ꯑꯗꯨꯝ ꯇꯧꯏ ꯍꯥꯏꯗꯅ ꯃꯈꯣꯏ ꯃꯈꯣꯏꯒꯤ ꯃꯁꯥꯁꯤꯡꯗ ꯊꯦꯡꯅꯔꯛꯄ ꯄꯨꯝꯅꯃꯛꯁꯤꯡ ꯑꯗꯨ ꯂꯣꯏꯅ ꯍꯦꯛꯇ ꯇꯝꯃꯤ꯫ ꯉꯁꯥꯏ ꯕꯣꯕꯣꯗ ꯊꯦꯡꯅꯈꯤꯕ ꯃꯌꯥꯝꯁꯤꯡ ꯑꯗꯨꯁꯨ ꯇꯝꯂꯤ꯫ ꯃꯗꯨꯗ ꯃꯌꯥꯝ ꯑꯗꯨꯅ ꯑꯁꯨꯝꯅ ꯍꯥꯏꯔꯛꯈꯤ, "ꯁꯤꯔꯤꯕ ꯑꯁꯤ ꯃꯥꯏꯕꯤꯅ ꯒꯣꯏꯁꯤꯜꯂꯦꯗꯣ꯫ ꯑꯩꯈꯣꯏꯗꯤ ꯏꯁꯥꯁꯤ ꯀꯌꯥ ꯊꯣꯏꯅ ꯍꯩꯅꯕ ꯍꯥꯏꯕꯗꯨꯃꯗꯤ ꯇꯧꯗ꯭ꯔꯤ꯫ ꯃꯃꯥꯡꯊꯛꯀꯤ ꯃꯇꯝꯗ ꯃꯤ ꯁꯦꯕꯥ ꯇꯧꯕ ꯑꯗꯨꯃꯛ ꯂꯥꯛꯇꯨꯅ ꯑꯩꯈꯣꯏꯁꯤ ꯑꯗꯨꯝ ꯇꯧꯔꯛꯈꯤꯕꯅꯤ꯫ ꯑꯗꯨꯕꯨ ꯉꯁꯤꯒꯤ ꯑꯁꯤꯒꯨꯝꯅ ꯊꯧꯗꯣꯛꯇ ꯏꯁꯥꯁꯤ ꯏꯍꯩ ꯍꯩꯅꯤꯡꯗꯕꯗꯤ ꯏꯁꯥꯁꯤ ꯀꯌꯥ ꯊꯣꯏꯅ ꯑꯃꯠꯇ ꯐꯥꯎꯈꯤꯕ ꯂꯩꯇ꯭ꯔꯤ꯫ ꯉꯁꯤꯒꯤ ꯅꯨꯃꯤꯠꯁꯤꯃꯗꯤ ꯀꯩꯒꯤꯅꯣ ꯈꯪꯗꯦ, ꯏꯁꯥꯁꯤ ꯄꯪꯀꯤꯗ ꯀꯤ꯫" ꯂꯩꯀꯥꯏꯒꯤ ꯑꯍꯜ ꯑꯃꯅ ꯑꯁꯨꯝꯅꯁꯨ ꯍꯥꯏꯔꯛꯈꯤ, "ꯁꯤꯒꯤ ꯂꯩꯇ꯭ꯔꯤꯕ ꯌꯨꯝꯁꯪ ꯑꯁꯤ ꯂꯥꯏꯒꯤ ꯇꯤꯟꯒꯤ ꯃꯔꯝꯗ ꯑꯁꯨꯛꯀꯤ ꯃꯇꯤꯛ ꯌꯥꯝꯅ ꯍꯩꯈ꯭ꯔꯕ ꯅꯨꯄꯤ ꯑꯃꯁꯨ ꯑꯣꯏꯕꯅꯤꯅ, ꯃꯌꯥꯝꯅꯁꯨ ꯃꯍꯥꯛꯀꯤ ꯁꯦꯕꯥ ꯇꯧꯕꯁꯤ ꯇꯟꯅꯔꯤꯕꯅꯤ꯫ ꯑꯗꯨꯕꯨ ꯀꯩꯁꯨ ꯊꯣꯏꯗꯣꯛꯄꯗꯤ ꯑꯃꯠꯇ ꯇꯧꯔꯣꯏꯗ, ꯅꯈꯣꯏ ꯅꯁꯥ ꯅꯁꯥꯒꯤ ꯋꯥꯈꯜꯗ ꯄꯪꯀꯤꯗ ꯀꯤꯕꯒꯤ ꯋꯥꯅꯤ꯫" ꯑꯁꯨꯝꯅ ꯍꯦꯛ ꯍꯥꯏꯔꯛꯄ ꯃꯇꯝ ꯑꯗꯨꯗ ꯃꯁꯥꯁꯤꯁꯨ ꯃꯩꯁꯨ ꯈꯔ ꯈꯔ ꯆꯥꯛꯄ ꯍꯧꯔꯛꯂꯕ ꯃꯇꯝꯅꯤ꯫ ꯂꯩꯀꯥꯏꯒꯤ ꯑꯍꯜ ꯂꯃꯟꯁꯤꯡꯅꯕꯨꯗꯤ ꯍꯥꯏꯕꯤꯔꯤ, ꯑꯗꯨꯕꯨ ꯊꯣꯛꯂꯛꯂꯤꯕ, ꯇꯥꯔꯛꯂꯤꯕ ꯃꯈꯣꯜ ꯃꯌꯥꯝ ꯑꯁꯤꯗꯤ ꯇꯁꯦꯡ ꯇꯁꯦꯡꯅ ꯁꯤꯗꯤ ꯌꯥꯝꯅ ꯇꯝꯊꯤꯔꯦ꯫ ꯑꯁ, ꯀꯔꯤꯒꯨꯝꯕ ꯈꯨꯗꯣꯡꯊꯤꯕꯒꯨꯝꯕ ꯍꯦꯛ ꯊꯣꯛꯂꯕꯗꯤ ꯃꯐꯝ ꯖꯒꯥ ꯑꯁꯤꯗꯤ ꯍꯥꯟꯅꯗꯤ ꯀꯩꯁꯨ ꯊꯣꯏꯗꯣꯛꯄꯗꯤ ꯑꯃꯠꯇ ꯇꯧꯗꯕꯅꯤ, ꯑꯗꯨꯕꯨ ꯐꯔꯛ ꯇꯥꯔꯕꯗꯤ ꯍꯣꯔꯦꯟ ꯀꯥꯏ ꯀꯥꯏꯗꯅ ꯂꯣꯏꯅ ꯁꯦꯟꯅꯒꯗꯧꯔꯤꯕꯅꯤꯗꯣ꯫ ꯑꯁꯤ ꯍꯥꯏꯔꯒ ꯃꯍꯥꯛ ꯃꯁꯥ ꯃꯊꯟꯇ ꯋꯥꯈꯜ ꯈꯜꯂꯝꯃꯤ ꯕꯣꯕꯣ꯫ ꯕꯣꯕꯣꯅ ꯑꯃꯨꯛꯁꯨ ꯑꯗꯨꯝ ꯇꯨꯃꯤꯟꯅ ꯌꯦꯡꯗꯨꯅ ꯂꯩ꯫ ꯑꯁꯨꯝꯅ ꯌꯦꯡꯗꯨꯅ ꯂꯩꯔꯤꯉꯩ ꯃꯇꯝ ꯑꯗꯨꯗ ꯃꯍꯥꯛꯀꯤ ꯃꯃꯥꯟꯅꯕ ꯑꯉꯥꯎꯅ ꯍꯥꯏꯔꯛꯏ, "ꯏꯇꯥꯎ, ꯃꯄꯥꯜ ꯑꯃꯨꯛꯇꯪ ꯊꯣꯛꯃꯤꯟꯅꯁꯤꯔꯥ?" "ꯑꯁ, ꯏꯇꯥꯎ, ꯅꯪꯁꯨ ꯑꯣꯟꯊꯣꯛꯅ ꯐꯔꯛ ꯇꯥꯈ꯭ꯔꯦꯗ꯫ ꯀꯗꯥꯏꯋꯥꯏꯗ ꯊꯣꯛꯀꯗꯧꯔꯤꯕ?" "ꯇꯨ, ꯑꯥꯒꯤ ꯇꯨꯔꯦꯜ ꯃꯄꯥꯟꯋꯥꯏꯁꯤꯗ ꯑꯗꯨꯝ ꯊꯣꯛꯁꯤ꯫ ꯉꯁꯥꯏ ꯃꯈꯩ ꯃꯤꯁꯨ ꯑꯗꯨꯝ ꯃꯄꯥꯜ ꯊꯣꯛꯅꯔꯤ꯫ ꯏꯕꯥꯅꯤꯁꯨ ꯉꯥꯏꯍꯥꯛ ꯊꯣꯛꯎꯁꯤ꯫ ꯅꯪꯕꯨ ꯊꯣꯛꯅꯤꯡꯗꯕ꯭ꯔꯣ?" "ꯊꯣꯛꯄꯒꯤ ꯋꯥꯕꯨꯗꯤ ꯑꯩꯁꯨ ꯊꯣꯛꯅꯤꯡꯉꯤꯗ꯫ ꯐꯔꯦꯁꯦ, ꯊꯣꯛꯎꯔꯁꯤ꯫" ꯑꯁꯤ ꯍꯥꯏꯔꯒ ꯑꯅꯤꯁꯤ ꯃꯄꯥꯜ ꯊꯣꯛꯂꯛꯄꯅꯤ꯫ ꯇꯨꯔꯦꯜ ꯃꯄꯥꯜꯋꯥꯏꯗꯨꯗ ꯑꯁꯨꯝ ꯑꯁꯨꯝ ꯃꯄꯥꯜ ꯊꯣꯛꯇꯨꯅ ꯂꯩꯔꯤꯉꯩ ꯃꯇꯝꯗ, ꯃꯕꯥꯅꯤꯒꯤ ꯇꯨꯡ ꯊꯪꯕ ꯁꯔꯨꯛ ꯑꯁꯤꯗ ꯀꯅꯥꯒꯨꯝꯕ ꯑꯃ ꯁꯠ ꯂꯥꯎꯅ ꯆꯠꯈꯤꯕꯒꯨꯝꯅ ꯆꯍꯨꯝ ꯈꯔ ꯐꯪꯕ ꯍꯧꯔꯛꯄꯅꯤ꯫ ꯑꯅꯤꯁꯤ ꯃꯃꯤꯠ ꯍꯥꯏꯐꯦꯠ ꯌꯦꯡꯅꯩ꯫ ꯑꯗꯨꯒ ꯅꯥꯛꯌꯦꯠ ꯑꯁꯤꯗ ꯍꯥꯏꯐꯦꯠ ꯌꯦꯡꯂꯒ ꯐꯠ ꯂꯥꯎꯅ ꯂꯩꯊꯣꯛꯇꯨꯅ ꯌꯦꯡꯂꯨꯕ ꯃꯇꯝꯗ ꯀꯅꯥꯒꯨꯝꯕ ꯑꯃꯠꯇꯗꯤ ꯂꯩꯔꯝꯗꯦ꯫ "ꯏ, ꯏꯇꯥꯎ, ꯀꯩꯅꯣꯗ? ꯍꯧꯖꯤꯛ ꯉꯥꯏꯍꯥꯛꯇꯪꯒꯤꯗꯨꯕꯨ ꯀꯃꯥꯏꯅ, ꯃꯇꯧ ꯀꯔꯝꯅ?" ꯑꯁꯨꯝꯅ ꯃꯕꯥꯅꯤꯁꯤ ꯂꯩꯔꯝꯃꯤ꯫ ꯕꯣꯕꯣꯅ ꯃꯈꯥ ꯇꯥꯅ, "ꯑꯦ, ꯑꯩꯗꯤ ꯍꯧꯖꯤꯛꯀꯤꯗꯣ ꯃꯤꯁꯨ ꯑꯃꯠꯇ ꯂꯩꯇꯦ꯫ ꯇꯁꯦꯡ ꯇꯁꯦꯡꯅ ꯑꯩꯗꯤ ꯏꯁꯥꯁꯦ ꯄꯪꯀꯤꯗ ꯀꯤꯔꯦꯗ꯫" ꯑꯁꯨꯝꯅ ꯂꯣꯏꯁꯤꯜꯂꯕ ꯃꯇꯨꯡꯗ ꯆꯠꯂꯁꯤ ꯍꯥꯏꯗꯅ ꯃꯈꯣꯏꯁꯨ ꯃꯣꯏꯒꯤ ꯃꯣꯏꯒꯤ ꯐꯝꯐꯝ ꯑꯗꯨꯗ ꯐꯝꯅꯕ ꯍꯥꯏꯗꯅ ꯇꯧꯔꯛꯄ ꯇꯥꯟꯖꯥꯅꯤ꯫ ꯑꯉꯧꯅ, "ꯑꯦ, ꯑꯥꯗ ꯇꯨꯔꯦꯜ ꯋꯥꯡꯃꯗ ꯎꯔꯤꯁꯤ ꯀꯔꯤꯅꯣ ꯁꯤꯕꯣ? ꯃꯤ ꯑꯃ ꯏꯁꯤꯡ ꯁꯣꯛꯂꯒ ꯐꯤ ꯁꯨꯕꯒꯨꯝꯅ ꯃꯈꯣꯜ ꯈꯔ ꯇꯥꯏꯗ꯫" ꯑꯗꯨꯝꯅ ꯃꯨꯔꯨꯝ ꯃꯨꯔꯨꯝ ꯁꯣꯟꯈꯤꯕꯗꯨ ꯕꯣꯕꯣꯁꯨ ꯈꯔ ꯇꯥꯍꯧꯏ꯫ ꯕꯣꯕꯣꯅ ꯐꯠ ꯂꯩꯊꯣꯔꯛꯂꯒ ꯑꯁꯨꯝꯅ ꯍꯪꯂꯛꯏ, "ꯍꯥꯏ ꯏꯇꯥꯎ, ꯀꯔꯤ ꯍꯥꯏꯒꯦ? ꯍꯥ? ꯑꯥꯒꯤ ꯇꯨꯔꯦꯜ ꯋꯥꯡꯃꯁꯤꯗ ꯀꯅꯥꯒꯨꯝꯕ ꯑꯃ ꯃꯨꯁꯤꯟ ꯃꯨꯟꯅ ꯂꯩꯔꯤꯕꯁꯤ ꯏꯇꯥꯎꯕꯨ ꯎꯕ꯭ꯔꯣ?" ꯑꯁꯨꯝꯅ ꯍꯦꯛ ꯌꯦꯡꯂꯨꯕ ꯃꯇꯝ ꯑꯗꯨꯗ ꯀꯅꯥꯒꯨꯝꯕ ꯑꯃꯠꯇꯁꯨ ꯂꯩꯔꯝꯗꯦ꯫ "ꯀꯥꯏꯗꯒꯤ ꯋꯥꯅꯣꯗ, ꯀꯅꯥꯒꯨꯝꯕ ꯑꯃꯠꯇ ꯂꯩꯁꯨ ꯂꯩꯇꯅ꯫ ꯑꯣꯍꯣ, ꯑꯩꯒꯤ ꯋꯥꯈꯜꯅ ꯑꯣꯏꯔ ꯃꯥꯜꯂꯦ꯫" ꯑꯁꯤ ꯍꯥꯏꯔꯒ ꯑꯅꯤꯁꯤ ꯀꯔꯤꯒꯨꯝꯕ ꯑꯃꯗꯤ ꯈꯔ ꯈꯜꯂꯒ ꯑꯗꯨꯃꯛ ꯆꯪꯂꯛꯄꯅꯤ꯫ ꯉꯥꯏꯍꯥꯛꯇꯪꯒꯤ ꯃꯇꯨꯡꯗ ꯃꯈꯣꯏꯁꯨ ꯂꯩꯀꯥꯏꯒꯤ ꯑꯍꯜ ꯂꯃꯟꯁꯤꯡꯗꯨ ꯌꯨ ꯈꯔ ꯋꯥꯠꯂꯤ ꯍꯥꯏꯗꯅ ꯌꯨꯁꯤꯡ ꯑꯁꯤ ꯂꯧꯔꯨꯔꯕ ꯃꯇꯨꯡꯗ ꯃꯈꯣꯏꯁꯨ ꯊꯛꯄ ꯍꯧꯅꯔꯛꯂꯦ꯫ ꯕꯣꯕꯣ ꯑꯃꯗꯤ ꯑꯉꯧ ꯃꯈꯣꯏꯗꯤ ꯀꯔꯤꯒꯨꯝꯕ ꯑꯃꯠꯇꯁꯨ ꯊꯛꯇꯦ꯫ ꯑꯁꯨꯝꯅ ꯂꯩꯔꯤꯉꯩ ꯃꯇꯝ ꯑꯗꯨꯗ ꯂꯩꯀꯥꯏꯒꯤ ꯑꯍꯜ ꯂꯃꯟꯁꯤꯡ ꯑꯁꯤꯁꯨ ꯈꯔ ꯈꯔ ꯀꯤꯛ ꯄꯥꯟꯕ ꯍꯧꯅꯔꯛꯂꯦ꯫ ꯂꯩꯀꯥꯏꯒꯤ ꯑꯍꯜ ꯏꯕꯣꯝꯆꯥ ꯍꯥꯏꯗꯅ ꯑꯃ ꯌꯥꯎꯔꯤꯕꯗꯨ ꯃꯍꯥꯛꯅ ꯑꯁꯨꯝꯅ ꯍꯥꯏꯔꯛꯏ, "ꯁꯤꯒꯤ ꯁꯤꯔꯤꯕꯅꯤ ꯍꯥꯏꯗꯅ ꯇꯧꯔꯤꯕ ꯃꯥꯏꯕꯤ ꯌꯨꯝꯁꯥꯡ ꯑꯁꯤꯁꯨ ꯃꯃꯥꯡꯊꯛꯀꯤ ꯃꯇꯝꯗ ꯑꯗꯨꯛꯀꯤ ꯃꯇꯤꯛ ꯌꯥꯝꯅ ꯃꯤꯗ ꯄꯣꯠꯁꯦꯝ ꯖꯥꯗꯨ ꯀꯩꯀꯩ ꯇꯧꯕ ꯌꯥꯝꯅ ꯍꯩꯈ꯭ꯔꯕ ꯑꯍꯜ ꯑꯃꯈꯛꯅꯤ꯫" ꯃꯍꯥꯛꯀꯤ ꯋꯥꯐꯝ ꯑꯗꯨꯗ ꯃꯌꯥꯝ ꯑꯁꯤ ꯉꯛꯅ ꯑꯗꯨꯃꯛ ꯌꯦꯡꯅꯩ꯫ "ꯍꯩ, ꯅꯪꯕꯨ ꯇꯥꯟꯖꯥ ꯃꯦꯟꯖꯥ ꯈꯔ ꯈꯪꯉꯨꯅꯦ꯫ ꯅꯪꯒꯤ ꯑꯗꯨꯒꯤ ꯋꯥꯐꯝ ꯑꯗꯨ ꯀꯩꯒꯨꯝꯕ ꯑꯃꯠꯇꯁꯨ ꯍꯧꯗꯣꯛꯀꯅꯨ꯫" "ꯑꯩꯅ ꯍꯥꯏꯔꯤꯁꯤ ꯃꯌꯥꯝ ꯂꯥꯟꯕꯨ ꯂꯥꯜꯂꯕ꯭ꯔꯣ? ꯆꯨꯝꯕ ꯅꯠꯇ꯭ꯔꯅꯦ ꯑꯩꯕꯨ? ꯅꯠꯇꯦ, ꯑꯩꯕꯨ ꯂꯩꯀꯥꯏꯒꯤ ꯃꯤ ꯅꯠꯇ꯭ꯔꯕ꯭ꯔꯣ? ꯃꯍꯥꯛꯅ ꯇꯧꯈꯤꯕ ꯃꯌꯥꯝꯁꯤꯡ ꯑꯗꯨ ꯑꯩꯁꯨ ꯂꯣꯏꯅ ꯈꯪꯉꯤꯅꯦ꯫" ꯄꯣꯠꯂꯣꯏꯕ ꯂꯥꯛꯅꯔꯤꯕ ꯃꯌꯥꯝꯁꯤꯡ ꯑꯗꯨ ꯏꯕꯣꯝꯆꯥ ꯍꯥꯏꯔꯤꯕ ꯅꯨꯄꯥ ꯑꯁꯤꯗ ꯃꯨꯟꯅ ꯃꯨꯟꯅ ꯌꯦꯡꯅꯔꯛꯂꯦ꯫ ꯏꯕꯣꯝꯆꯥꯅ ꯋꯥ ꯃꯈꯥ ꯇꯥꯅ, "ꯑꯩꯈꯣꯏꯒꯤ ꯏꯃꯨꯡꯗꯁꯨ ꯃꯍꯥꯛꯅ ꯃꯃꯥꯡꯊꯛꯀꯤ ꯃꯇꯝꯗ ꯀꯩꯒꯨꯝꯕ ꯈꯔꯗꯤ ꯑꯗꯨꯃꯛ ꯇꯧꯗꯤ ꯇꯧꯈꯤꯕꯅꯤ꯫ ꯄꯣꯠꯁꯦꯝ ꯖꯥꯗꯨ ꯀꯩ ꯀꯩꯅꯣ ꯈꯔ ꯊꯥꯖꯤꯟ ꯈꯣꯠꯆꯤꯟꯗꯅ ꯃꯍꯥꯛꯁꯨ ꯑꯗꯨꯛꯀꯤ ꯃꯇꯤꯛ ꯌꯥꯝꯅ ꯁꯥꯊꯤꯕ ꯃꯑꯣꯡꯗ ꯑꯩꯈꯣꯏꯒꯤ ꯏꯃꯨꯡ ꯑꯁꯤ ꯀꯣꯜ-ꯂꯤꯛꯁꯤꯡ ꯑꯁꯤ ꯑꯍꯤꯡꯒꯤ ꯃꯇꯝꯗ ꯂꯥꯛ ꯂꯥꯛꯇꯅ ꯂꯪꯕꯒꯤ ꯃꯈꯣꯜ ꯑꯁꯤ ꯑꯗꯨꯛꯀꯤ ꯃꯇꯤꯛ ꯌꯥꯝꯅ ꯍꯧꯅ ꯍꯧꯅ ꯇꯥꯈꯤꯕꯅꯤ꯫ ꯑꯩꯈꯣꯏꯁꯨ ꯈꯠꯅꯕ ꯇꯟꯗꯅ ꯂꯥꯏꯁꯤꯡ ꯑꯁꯤ ꯃꯁꯤꯡ ꯈꯪꯗꯅ ꯈꯣꯏꯔꯝꯂꯕ ꯃꯇꯨꯡꯗ ꯑꯩꯈꯣꯏꯁꯨ ꯀꯩꯁꯨ ꯊꯣꯏꯗꯣꯛꯄ ꯑꯃꯠꯇ ꯇꯧꯈꯤꯗꯕꯅꯤ꯫" ꯑꯁꯨꯝꯅ ꯋꯥꯐꯝꯁꯤꯡ ꯑꯁꯤ ꯍꯥꯏꯔꯛꯄ ꯃꯇꯝ ꯑꯗꯨꯗ ꯃꯌꯥꯝꯁꯤꯡ ꯑꯁꯤꯁꯨ, "ꯏꯕꯣꯝꯆꯥ, ꯌꯥꯔꯦ, ꯋꯥꯐꯝꯁꯤꯡ ꯑꯗꯨ ꯇꯣꯛꯂꯣ ꯌꯥꯔꯦ, ꯍꯧꯈ꯭ꯔꯗꯤ ꯍꯧꯈ꯭ꯔꯦ꯫ ꯍꯧꯖꯤꯛꯇꯤ ꯑꯁꯤꯕ ꯍꯛꯆꯥꯡ ꯑꯁꯤ ꯁꯦꯕꯥ ꯂꯣꯏꯕ ꯐꯥꯎꯕꯗ ꯇꯧꯕ ꯍꯥꯏꯕꯗꯨ, ꯃꯗꯨꯗ ꯑꯩꯈꯣꯏꯁꯨ ꯄꯨꯛꯅꯤꯡ ꯆꯪꯅ ꯇꯧꯒꯗꯕꯅꯤ꯫" "ꯄꯨꯛꯅꯤꯡ ꯆꯪꯅ ꯇꯧꯕꯕꯨꯗꯤ ꯐꯩ, ꯑꯗꯨꯕꯨ ꯅꯍꯥꯟꯋꯥꯏꯒꯤ ꯃꯇꯝꯗ ꯑꯩꯈꯣꯏꯗ ꯃꯍꯥꯛꯅ ꯌꯦꯛꯈꯤꯕ ꯑꯄꯟꯕ ꯄꯤꯔꯛꯈꯤꯕ ꯃꯌꯥꯝꯁꯤꯡ ꯑꯗꯨꯗꯤ ꯈꯜꯂꯨ ꯈꯜꯂꯨꯔꯒ ꯑꯩꯒꯤ ꯏꯁꯥꯁꯤ ꯄꯦꯟꯗꯕꯅ ꯄꯤꯛ ꯊꯜꯂꯤ꯫ ꯀꯗꯥꯏ? ꯃꯤꯊꯤꯟ ꯆꯩꯗꯣ ꯀꯗꯥꯏ?" ꯑꯁꯤ ꯍꯥꯏꯔꯒ ꯃꯤꯊꯤꯟ ꯆꯩꯗꯣ ꯇꯥꯞ ꯂꯥꯎꯅ ꯄꯥꯏꯔꯛꯏ꯫ ꯑꯗꯨꯒ ꯃꯥꯏꯕꯤ ꯌꯨꯝꯁꯪꯒꯤ ꯃꯅꯥꯛ, ꯍꯥꯏꯕꯗꯤ ꯌꯨꯝꯁꯪꯒꯤ ꯑꯁꯤꯕ ꯍꯛꯆꯥꯡ ꯑꯗꯨꯒꯤ ꯃꯅꯥꯛꯇ ꯄ꯭ꯔꯞ ꯄ꯭ꯔꯞ ꯆꯪꯂꯛꯏ꯫ ꯌꯨꯝꯁꯪꯒꯤ ꯃꯍꯥꯛꯀꯤ ꯊꯕꯥꯛ ꯃꯄꯥꯗꯨꯗ ꯆꯛ ꯆꯛ ꯂꯥꯎꯅ ꯊꯤꯟꯖꯤꯜꯂꯤ, ꯃꯤꯊꯤꯟ ꯆꯩ ꯑꯗꯨꯅ꯫ ꯑꯁꯨꯝꯅ ꯃꯍꯥꯛꯅ ꯇꯧꯔꯤꯕ ꯄꯨꯝꯅꯃꯛꯁꯤꯡ ꯑꯗꯨ ꯃꯌꯥꯝ ꯑꯁꯤ ꯌꯦꯡꯕ ꯃꯇꯝꯗ ꯍꯩꯅꯗꯕ ꯑꯃ ꯐꯥꯎꯔꯤ꯫ ꯃꯥꯏꯕꯤ ꯌꯨꯝꯁꯪꯒꯤ ꯃꯍꯥꯛꯀꯤ ꯍꯛꯆꯥꯡ ꯑꯁꯤꯁꯨ ꯄꯨꯝꯇꯠ ꯄꯨꯝꯇꯠ ꯇꯠꯂꯤ, ꯊꯕꯥꯛ ꯊꯪꯕ ꯁꯔꯨꯛ, ꯊꯕꯥꯛꯀꯤ ꯁꯔꯨꯛ ꯑꯗꯨ꯫ "ꯑꯁ, ꯏꯕꯣꯝꯆꯥ, ꯌꯥꯔꯦꯁꯦ, ꯇꯣꯛꯑꯣ ꯌꯥꯔꯦ, ꯏꯕꯣꯝꯆꯥ, ꯇꯣꯛꯑꯣ ꯌꯥꯔꯦ꯫" ꯑꯁꯤ ꯍꯥꯏꯔꯒ ꯏꯕꯣꯝꯆꯥꯗꯨ ꯃꯌꯥꯝꯅ ꯈꯥꯝꯗꯣꯛꯂꯤ꯫ ꯉꯥꯏꯍꯥꯛꯇꯪꯒꯤ ꯃꯇꯨꯡꯗ ꯏꯕꯣꯝꯆꯥꯁꯨ ꯌꯨ ꯃꯈꯥ ꯇꯥꯅ ꯑꯗꯨꯃꯛ ꯊꯛꯈ꯭ꯔꯦ꯫ ꯏꯕꯣꯝꯆꯥꯅ ꯍꯥꯏꯔꯛꯏ, "ꯍꯤꯡꯂꯤꯉꯩ ꯃꯇꯝꯗ ꯍꯛꯊꯦꯡꯅꯅ ꯑꯩꯅ ꯃꯥꯁꯤ ꯀꯩꯒꯨꯝꯕ ꯈꯔꯗꯤ ꯇꯧꯒꯦ ꯈꯜꯂꯛꯄꯅꯤ, ꯑꯗꯨꯕꯨ ꯇꯧꯕꯁꯨ ꯑꯃꯠꯇ ꯅꯪꯍꯧꯗ꯭ꯔꯦ꯫ ꯁꯤꯔꯕ ꯃꯇꯨꯡ ꯑꯁꯤꯗ ꯈꯔ ꯈꯖꯤꯛꯇ ꯑꯣꯏꯔꯕꯁꯨ ꯃꯍꯥꯛꯀꯤ ꯍꯛꯆꯥꯡ ꯑꯁꯤ ꯊꯤꯟꯗꯠꯄꯅꯤ꯫ ꯍꯣꯏꯅꯦ, ꯌꯥꯔꯦꯁꯦ, ꯅꯪꯒꯤ ꯄꯦꯟꯗꯕꯗꯨ ꯄꯥꯡꯊꯣꯛꯂꯕ ꯅꯠꯇ꯭ꯔꯥ? ꯄꯥꯡꯊꯣꯛꯂꯕꯅꯤꯅ ꯌꯥꯔꯦꯁꯦ, ꯃꯈꯥ ꯇꯥꯅ ꯀꯩꯒꯨꯝꯕ ꯑꯃꯠꯇ ꯇꯧꯔꯨꯔꯅꯨ, ꯌꯥꯔꯦ꯫" ꯑꯁꯨꯝꯅ ꯃꯈꯣꯏ ꯃꯌꯥꯝ ꯑꯁꯤ ꯌꯨ ꯊꯛꯇꯨꯅ ꯂꯩꯔꯤꯉꯩ ꯃꯇꯝ ꯑꯗꯨꯗ ꯀꯗꯣꯝ ꯊꯪꯕ ꯁꯔꯨꯛꯇꯒꯤꯅꯣ ꯈꯪꯗꯦ, ꯁꯔꯤꯛ ꯃꯈꯣꯜ ꯑꯃ ꯇꯥꯕ ꯍꯧꯔꯛꯂꯦ꯫ ꯁꯔꯤꯛ ꯃꯈꯣꯜ ꯑꯁꯤ ꯀꯗꯣꯝꯒꯤ ꯃꯈꯣꯜꯅꯣ ꯍꯥꯏꯕꯁꯨ ꯒ꯭ꯌꯥꯟ ꯃꯦꯟ ꯇꯥꯗ꯭ꯔꯦ꯫ ꯏꯁꯤꯡ ꯊꯪꯕ ꯃꯥꯏꯀꯩ ꯁꯣꯝꯗꯒꯤꯔꯥ, ꯅꯠꯇ꯭ꯔꯒꯅ ꯑꯋꯥꯡ ꯊꯪꯕ ꯃꯥꯏꯀꯩ ꯁꯣꯝꯗꯒꯤꯔꯥ, ꯃꯈꯥ ꯄꯥꯡꯅ ꯆꯠꯂꯤꯕ ꯂꯝꯕꯤ ꯑꯁꯣꯝꯗꯒꯤꯔꯥ ꯍꯥꯏꯕꯗꯨ ꯃꯈꯣꯏꯁꯨ ꯀꯔꯤꯒꯨꯝꯕ ꯑꯃꯠꯇ ꯈꯪꯗ꯭ꯔꯦ꯫ ꯅꯨꯃꯤꯗꯥꯡꯒꯤ ꯃꯇꯝ ꯑꯗꯨꯗ ꯃꯈꯣꯏꯁꯨ ꯇꯥꯔꯛꯂꯤꯕ ꯈꯣꯟꯖꯦꯜ ꯃꯌꯥꯝꯁꯤꯡ ꯑꯗꯨ ꯌꯥꯝꯅ ꯍꯩꯅꯔꯛꯇ꯭ꯔꯦ꯫ ꯕꯨꯕꯣꯅ, "ꯏꯇꯥꯎ, ꯁꯔꯤꯛ ꯃꯈꯣꯜ ꯅꯠꯇ꯭ꯔꯥ?" ꯑꯉꯧꯅ, "ꯃꯥꯅꯤ, ꯁꯔꯤꯛ ꯃꯈꯣꯜꯅꯤ꯫ ꯑꯁ, ꯍꯩꯅꯈꯤꯗ꯭ꯔꯦꯗ꯫ ꯏꯇꯥꯎ, ꯁꯤꯕꯨ ꯀꯃꯥꯏꯅ ꯇꯧꯔꯤꯅꯣ?" "ꯑꯩꯅ ꯁꯨꯝ ꯈꯟꯕꯗ ꯃꯥꯏꯕꯤ ꯑꯣꯏꯔꯝꯕꯅꯤꯅ, ꯃꯥꯏꯕꯤ ꯑꯣꯏꯔꯝꯕꯒꯤ ꯃꯍꯥꯛꯁꯨ ꯇꯝꯅꯔꯤꯕ ꯖꯥꯠꯂꯥ?" ꯑꯁꯨꯝꯅ ꯑꯅꯤꯁꯤ ꯋꯥꯔꯤ ꯋꯥꯇꯥꯏ ꯁꯥꯟꯅꯗꯨꯅ ꯂꯩ꯫ ꯅꯥꯛ ꯌꯦꯛꯇ ꯍꯧꯔꯤꯕ ꯎ ꯋꯥ ꯃꯌꯥꯝꯁꯤꯡ ꯑꯁꯤꯁꯨ ꯅꯨꯡꯁꯤꯠꯇꯤ ꯃꯅꯥ ꯑꯃꯠꯇ ꯁꯤꯠꯇꯕꯤ ꯐꯦꯔꯦ ꯐꯦꯔꯦ ꯍꯥꯏꯕ ꯍꯧꯔꯛꯂꯤ꯫ ꯇꯧꯔꯤꯕ ꯃꯇꯧꯁꯤꯡ ꯑꯗꯨꯗ ꯎꯔꯤꯕ ꯑꯉꯧꯅꯗꯤ ꯑꯁꯨꯝꯅ ꯍꯥꯏꯔꯛꯏ, "ꯑꯦ, ꯏꯇꯥꯎ, ꯅꯨꯡꯁꯤꯠꯇꯤ ꯃꯅꯥ ꯑꯃꯠꯇ ꯁꯤꯠꯇꯅ ꯐꯦꯔꯦ ꯐꯦꯔꯦ ꯍꯥꯏꯔꯤꯕꯁꯤꯅ ꯀꯩꯒꯤ? ꯇꯨ, ꯑꯃꯨꯛꯇꯪ ꯌꯦꯡꯉꯨ ꯇꯨ꯫" ꯑꯁꯤ ꯍꯥꯏꯔꯒ ꯌꯦꯡꯍꯜꯂꯤ꯫ ꯑꯁꯨꯝꯅ ꯃꯌꯥꯝ ꯑꯁꯤꯁꯨ ꯂꯣꯏꯅ ꯎꯅꯔꯛꯂꯤ꯫ ꯃꯌꯥꯝ ꯑꯁꯤꯁꯨ ꯀꯔꯤ ꯊꯧꯗꯣꯛꯅꯣ ꯍꯥꯏꯔꯒ ꯋꯥꯈꯜꯗꯁꯨ ꯃꯌꯥꯝ ꯑꯁꯤ ꯈꯟꯕ ꯍꯧꯅꯔꯛꯂꯤ꯫ "ꯏꯇꯥꯎ, ꯀꯩꯒꯨꯝꯕ ꯈꯔꯗꯤ ꯇꯧꯗꯣꯔꯦꯗ꯫ ꯑꯩꯗꯤ ꯌꯨꯝꯗ ꯍꯟꯕꯅ ꯐꯔꯗ꯭ꯔꯥ ꯍꯥꯏꯗꯅ ꯋꯥꯈꯜꯗꯁꯨ ꯈꯜꯂꯛꯂꯤ꯫ ꯑꯁꯨꯝꯅ ꯂꯩꯔꯤꯉꯩ ꯃꯇꯝ ꯑꯗꯨꯗ ꯃꯌꯥꯝ ꯑꯁꯤ ꯍꯦꯛꯇ ꯃꯔꯥꯡ ꯃꯔꯥꯡ ꯇꯧꯕ ꯍꯧꯔꯛꯂꯤ꯫ ꯋꯥꯁꯤꯡ ꯑꯁꯤ ꯃꯐꯝ ꯃꯔꯥꯡ ꯈꯪꯗꯅ ꯍꯦꯛꯇ ꯐꯦꯔꯦ ꯐꯦꯔꯦ ꯍꯥꯏꯕ ꯍꯧꯔꯛꯂꯤ꯫ ꯑꯗꯨꯕꯨ ꯏꯕꯣꯝꯆꯥ ꯌꯨ ꯊꯛ ꯆꯥꯊꯛ ꯑꯁꯤ ꯂꯨꯗꯕ ꯃꯔꯝꯅ ꯃꯍꯥꯛꯁꯨ ꯃꯁꯥꯒꯤ ꯅꯤꯁꯥ ꯑꯁꯤ ꯊꯤꯡꯕ ꯂꯥꯛꯄ ꯉꯝꯗ꯭ꯔꯕ ꯃꯔꯝꯅ ꯂꯥꯎ ꯈꯣꯡꯗꯨꯅ ꯇꯧꯕ ꯍꯧꯔꯛꯂꯤ꯫ ꯏꯕꯣꯝꯆꯥꯅ ꯑꯁꯨꯝꯅ ꯍꯥꯏꯔꯛꯏ, "ꯊꯣꯛꯂꯛꯑꯣ ꯂꯥꯎ, ꯊꯣꯛꯂꯛꯑꯣ ꯂꯥꯎ꯫ ꯅꯇꯤꯛ ꯅꯊꯧꯅꯥ ꯑꯗꯨ ꯌꯥꯝꯅ ꯂꯩꯔꯒꯅ ꯑꯩꯒꯤ ꯏꯃꯥꯡ ꯑꯁꯤꯗ ꯊꯣꯛꯂꯛꯑꯣ, ꯊꯣꯛꯂꯛꯑꯣ!" ꯑꯁꯨꯝꯅ ꯂꯥꯎꯔꯝꯃꯤ꯫ ꯃꯈꯥ ꯇꯥꯅ ꯀꯩꯒꯨꯝꯕ ꯑꯃꯠꯇꯁꯨ ꯇꯧꯔꯛꯈꯤꯗ꯭ꯔꯦ꯫ ꯑꯉꯧꯅ ꯍꯥꯏꯔꯛꯏ, "ꯏꯇꯥꯎ, ꯀꯩꯒꯨꯝꯕ ꯑꯃꯠꯇꯕꯨꯗꯤ ꯇꯧꯔꯛꯈꯤꯗ꯭ꯔꯦ ꯍꯥꯏꯕꯕꯨ ꯑꯩꯗꯤ ꯌꯥꯝꯅ ꯍꯩꯅꯈꯤꯗ꯭ꯔꯦꯗ꯫" ꯑꯁꯨꯝꯅ ꯂꯩꯅꯔꯤꯉꯩ ꯃꯇꯝ ꯑꯗꯨꯗ ꯌꯨꯝꯁꯪꯒꯤ ꯑꯁꯤꯕ ꯍꯛꯆꯥꯡꯒꯤ ꯃꯈꯣꯡ ꯑꯗꯨ ꯐ꯭ꯔꯤꯡ ꯐ꯭ꯔꯤꯡ ꯂꯥꯎꯅ ꯀꯥꯎꯕꯒꯨꯝꯅ ꯃꯃꯤꯠꯇ ꯃꯌꯥꯝꯁꯤꯡ ꯑꯁꯤ ꯎꯕ ꯂꯣꯏꯅ ꯍꯧꯅꯔꯛꯂꯤ꯫ ꯃꯇꯧ ꯑꯗꯨꯗ ꯃꯌꯥꯝ ꯑꯁꯤ ꯀꯔꯤꯅꯣ ꯀꯔꯤꯅꯣ ꯍꯥꯏꯗꯅ ꯃꯃꯤꯠ ꯊꯥꯡꯒꯠ ꯊꯥꯡꯒꯠꯇꯅ ꯅꯣꯏ ꯅꯣꯏꯗꯅ ꯌꯦꯡꯂꯝꯃꯤ꯫ ꯑꯗꯨꯕꯨ ꯍꯦꯛ ꯌꯦꯡꯁꯤꯜꯂꯨꯔꯕ ꯃꯇꯝ ꯑꯗꯨꯗ ꯌꯨꯝꯁꯪꯒꯤ ꯃꯈꯣꯡ ꯑꯗꯨ ꯀꯩꯁꯨ ꯊꯣꯏꯗꯣꯛꯄ ꯑꯃꯠꯇ ꯇꯧꯔꯝꯗꯦ꯫ ꯃꯌꯥꯝ ꯑꯁꯤ ꯀꯩꯒꯨꯝꯕ ꯈꯔꯗꯤ ꯇꯧꯔꯦ ꯍꯥꯏꯕꯁꯤ ꯃꯌꯥꯝ ꯑꯁꯤꯁꯨ ꯈꯪꯂꯤ꯫ ꯑꯁꯨꯝꯅ ꯂꯩꯔꯤꯉꯩ ꯃꯇꯝ ꯑꯗꯨꯗ ꯇꯨꯔꯦꯜ ꯈꯣꯡꯅꯨꯡꯗ ꯆꯦꯜꯂꯤꯕ ꯏꯁꯤꯡ ꯑꯁꯤꯁꯨ ꯋꯥ ꯋꯥ ꯂꯥꯎꯅ ꯍꯦꯛꯇ ꯆꯥꯏꯈꯠꯂꯛꯄꯒꯨꯝꯅ ꯃꯈꯣꯜ ꯈꯔꯁꯨ ꯇꯥꯕ ꯍꯧꯔꯛꯂꯤ꯫ ꯇꯥꯔꯛꯂꯤꯕ ꯃꯈꯣꯜ ꯃꯌꯥꯝ ꯑꯁꯤꯗ ꯃꯌꯥꯝ ꯑꯁꯤ ꯀꯔꯤꯅꯣ ꯍꯥꯏꯗꯅ ꯊꯣꯛꯇꯨꯅ ꯌꯦꯡꯅꯩ꯫ ꯑꯗꯨꯕꯨ ꯀꯩꯒꯨꯝꯕ ꯑꯃꯠꯇꯗꯤ ꯂꯩꯔꯝꯗꯦ꯫ ꯃꯌꯥꯝꯁꯤꯡ ꯑꯁꯤ ꯉꯛꯂꯦ꯫ "ꯑꯦ, ꯀꯔꯤ ꯃꯇꯧꯅꯣꯗ? ꯍꯧꯖꯤꯛꯀꯤꯗꯨꯕꯨ ꯀꯔꯤꯅꯣ?" ꯃꯌꯥꯝ ꯑꯁꯤꯁꯨ ꯈꯪꯗꯦ ꯈꯪꯗꯦ ꯍꯥꯏꯗꯅ ꯂꯣꯏꯅ ꯍꯦꯛꯇ ꯍꯥꯏꯅꯔꯛꯄꯅꯤ꯫ ꯃꯇꯧꯁꯤꯡ ꯑꯁꯤꯗ ꯃꯌꯥꯝ ꯑꯁꯤꯁꯨ ꯏꯉꯛ ꯉꯛꯂꯦ꯫ ꯑꯁꯨꯝꯅ ꯂꯩꯔꯤꯉꯩ ꯃꯇꯝ ꯑꯗꯨꯗ ꯃꯩ ꯆꯥꯛꯂꯤꯕ ꯃꯔꯛ ꯑꯗꯨꯗ ꯅꯨꯄꯤ ꯑꯃꯅ ꯃꯨꯔꯨꯝ ꯃꯨꯔꯨꯝ ꯁꯣꯜꯂꯒ ꯃꯈꯣꯜ ꯈꯔ ꯊꯣꯛꯂꯒ ꯀꯩꯒꯨꯝꯕ ꯋꯥ ꯈꯔ ꯉꯥꯡꯕꯒꯨꯝꯅ ꯃꯈꯣꯜ ꯈꯔꯁꯨ ꯇꯥꯔꯛꯂꯤ꯫ ꯃꯌꯥꯝ ꯑꯁꯤ ꯂꯩ ꯂꯩꯗꯅ ꯌꯦꯡꯅꯩ꯫ ꯏꯕꯣꯝꯆꯥꯅ, "ꯑꯦ, ꯃꯩ ꯊꯥꯔꯤꯕ ꯃꯔꯛ ꯑꯁꯤꯗ ꯀꯅꯥꯒꯨꯝꯕ ꯑꯃꯅ ꯋꯥ ꯉꯥꯡꯕꯒꯨꯝ ꯇꯧꯔꯛꯂꯤꯕꯁꯤꯅ ꯀꯔꯤ ꯃꯔꯝꯒꯤ? ꯃꯌꯥꯝ, ꯑꯩ ꯍꯥꯏꯐꯦꯠꯇꯪ ꯌꯦꯡꯒꯦ꯫" ꯃꯌꯥꯝ ꯑꯁꯤꯅ ꯌꯦꯡꯈꯤꯅꯨ, ꯆꯪꯈꯤꯅꯨ ꯍꯥꯏꯗꯅ ꯏꯕꯣꯝꯆꯥꯁꯦ ꯐꯥꯖꯤꯟꯗꯨꯅ ꯊꯝꯃꯤ꯫ ꯏꯕꯣꯝꯆꯥꯅ ꯍꯥꯏꯔꯛꯏ, "ꯑꯁꯨꯛ ꯁꯥꯊꯤꯈ꯭ꯔꯕ ꯃꯍꯥꯛꯅ ꯑꯩꯈꯣꯏꯗ ꯁꯤꯔ ꯐꯥꯎꯕꯗ ꯃꯔꯨꯅ ꯌꯨꯕ ꯌꯥꯕ꯭ꯔꯥ? ꯑꯩ ꯉꯁꯤꯗꯤ ꯍꯤꯗꯥꯛ ꯈꯔ ꯉꯥꯎꯔꯦ꯫ ꯍꯤꯗꯥꯛ ꯈꯔꯗꯁꯨ ꯅꯠꯇꯅ ꯌꯥꯝꯅ ꯉꯥꯎꯔꯦ꯫ ꯑꯗꯨꯅ ꯃꯍꯥꯛꯀꯤ ꯍꯛꯆꯥꯡ ꯑꯁꯤ ꯆꯤꯡꯊꯣꯛꯂꯒ ꯃꯁꯤ ꯑꯃꯨꯛꯇꯪ ꯆꯤꯛꯈꯤ꯫" ꯑꯁꯤ ꯍꯥꯏꯔꯒ ꯏꯕꯣꯝꯆꯥꯁꯨ ꯃꯁꯥꯁꯦ ꯀꯩꯒꯨꯝꯕ ꯑꯃꯗꯤ ꯏꯇꯧ ꯇꯧꯔꯛꯂꯤ꯫ ꯃꯌꯥꯝ ꯆꯪꯗꯨꯅ ꯐꯥꯔꯤ꯫ ꯑꯁꯨꯝꯅ ꯂꯩꯔꯤꯉꯩ ꯃꯇꯝ ꯑꯗꯨꯗ ꯃꯩ ꯊꯥꯔꯤꯕ ꯃꯅꯨꯡ ꯑꯗꯨꯗ ꯀꯅꯥꯒꯨꯝꯕ ꯅꯨꯄꯤ ꯑꯃꯅ ꯂꯥꯎꯅ ꯂꯥꯎꯅ ꯃꯈꯣꯜ ꯑꯁꯤ ꯉꯪꯕꯒꯨꯝꯅ ꯃꯈꯣꯜ ꯈꯔ ꯇꯥꯕ ꯍꯧꯔꯛꯂꯤ꯫ ꯃꯇꯝ ꯑꯗꯨꯗ ꯃꯌꯥꯝ ꯑꯁꯤꯁꯨ ꯂꯣꯏꯅ ꯀꯤꯅꯔꯛꯂꯤ꯫ ꯇꯧꯔꯤꯕ ꯄꯨꯝꯅꯃꯛꯁꯤꯡ ꯑꯁꯤ ꯇꯁꯦꯡ ꯇꯁꯦꯡꯅ ꯇꯝꯅꯔꯦ ꯍꯥꯏꯕꯁꯤ ꯃꯌꯥꯝꯅꯁꯨ ꯈꯪꯂꯤ꯫ ꯑꯁꯨꯝꯅ ꯂꯩꯔꯤꯉꯩ ꯃꯇꯝ ꯑꯗꯨꯗ ꯃꯌꯥꯝ ꯑꯁꯤ ꯀꯥꯏ ꯀꯥꯏꯗꯅ ꯆꯦꯟꯅꯔꯁꯤ ꯍꯥꯏꯗꯅ ꯃꯔꯥꯡ ꯃꯔꯥꯡ ꯇꯧꯕ ꯍꯧꯔꯛꯂꯤ꯫ ꯑꯗꯨꯕꯨ ꯂꯩꯀꯥꯏꯒꯤ ꯃꯤꯑꯣꯏꯁꯤꯡꯅ ꯈꯔꯗꯤ ꯈꯥꯝꯅꯩ꯫ ꯂꯩꯀꯥꯏꯒꯤ ꯑꯍꯜ ꯂꯃꯟꯁꯤꯡꯅꯁꯨ ꯑꯁꯨꯝꯅ ꯍꯥꯏꯔꯛꯏ, "ꯍꯥꯏ, ꯑꯉꯥꯡꯁꯥ, ꯅꯣꯏꯅ ꯑꯗꯨꯝꯅ ꯍꯦꯛ ꯆꯠꯈ꯭ꯔꯕꯗꯤ ꯃꯊꯧ ꯃꯉꯝꯁꯤꯡ ꯑꯁꯤꯗꯤ ꯃꯇꯧ ꯀꯔꯝꯅ ꯄꯥꯡꯊꯣꯛꯀꯗꯧꯔꯤꯕꯅꯣ? ꯅꯈꯣꯏ ꯉꯥꯏꯍꯥꯛꯇꯪꯗ ꯑꯣꯏꯔꯕꯁꯨ ꯂꯩꯈꯣ꯫ ꯄꯨꯂꯞ ꯄꯨꯟꯅ ꯂꯣꯏꯔꯒ ꯄꯨꯂꯞ ꯄꯨꯟꯅ ꯆꯪꯃꯤꯟꯅꯁꯤ꯫" ꯂꯩꯀꯥꯏꯒꯤ ꯃꯤꯌꯥꯝꯁꯤꯡ ꯑꯁꯤꯁꯨ, ꯍꯥꯏꯕꯗꯤ ꯅꯍꯥꯁꯤꯡ ꯑꯁꯤꯁꯨ ꯐꯥꯊꯔꯕ ꯃꯇꯨꯡꯗ ꯄ꯭ꯔꯞ ꯄ꯭ꯔꯞ ꯆꯪꯅꯔꯛꯂꯤ꯫ ꯑꯁꯨꯝꯅ ꯂꯩꯔꯤꯉꯩ ꯃꯇꯝ ꯑꯗꯨꯗ ꯇꯁꯦꯡꯅ ꯍꯥꯏꯔꯕꯗ ꯑꯉꯧ ꯑꯃꯗꯤ ꯕꯣꯕꯣꯁꯨ ꯇꯧꯔꯤꯕ ꯃꯑꯣꯡ ꯃꯇꯧꯁꯤꯡ ꯑꯁꯤꯗ ꯈꯪꯂꯕꯅꯤ꯫ ꯑꯇꯩ ꯑꯇꯩꯗꯤ ꯆꯥꯛꯄ ꯂꯣꯏꯔꯒ ꯌꯨꯝꯁꯪꯒꯤ ꯃꯈꯣꯡ ꯑꯗꯨ ꯆꯥꯛꯄ ꯁꯨꯡꯂꯣꯏ ꯂꯣꯏꯁꯤꯟꯗꯦ꯫ ꯃꯈꯣꯡ ꯑꯁꯤ ꯐꯅ ꯀꯥꯊꯦꯛꯇꯨꯅ ꯑꯗꯨꯃꯛ ꯂꯩ, ꯑꯗꯨꯕꯨ ꯀꯨꯏꯅ ꯑꯁꯨꯃꯛ ꯆꯥꯛꯇꯅ ꯂꯩꯕꯗꯨꯗ ꯃꯌꯥꯝ ꯑꯁꯤ ꯉꯛꯄꯅ ꯁꯨꯛꯈꯝ ꯊꯦꯡꯂꯤ꯫ "ꯏ, ꯃꯈꯣꯡ ꯑꯁꯤ ꯁꯨꯡꯆꯥꯛ ꯆꯥꯛꯇꯦ, ꯃꯇꯧ ꯀꯔꯝꯅ ꯇꯧꯔꯤꯕꯁꯤꯗꯤ?" ꯀꯥꯟꯇꯅ ꯍꯥꯏꯔꯛꯏ꯫ "ꯃꯈꯣꯡ ꯑꯁꯤ ꯁꯨꯡꯆꯥꯛ ꯆꯥꯛꯇ꯭ꯔꯤꯕꯁꯤ ꯃꯩꯁꯨ ꯉꯁꯥꯏ ꯃꯈꯩꯗꯒꯤ ꯑꯗꯨꯃꯛ ꯊꯥꯗꯨꯅ ꯂꯩꯔꯕꯅꯤ꯫ ꯃꯈꯣꯡ ꯑꯁꯤ ꯍꯥꯏꯐꯦꯠ ꯀꯥꯔꯒ ꯁꯨꯡꯆꯥꯛ ꯆꯥꯛꯇꯕꯒꯨꯝꯅ ꯇꯧꯔꯤꯕꯁꯤꯗꯤ꯫ ꯃꯌꯥꯝ, ꯁꯤꯕꯨ ꯐꯨꯝꯗꯨꯅ ꯌꯨꯝꯗ ꯍꯜꯂꯁꯤ ꯍꯥꯏꯕ꯭ꯔꯥ? ꯀꯃꯥꯏꯅ ꯇꯧꯁꯤ ꯍꯥꯏꯕꯅꯣ?" ꯂꯩꯀꯥꯏꯒꯤ ꯑꯍꯜ ꯂꯃꯟꯁꯤꯡꯅ ꯀꯥꯟꯇ ꯅꯪꯅ ꯉꯥꯡꯉꯤꯕ ꯋꯥꯗꯨ ꯌꯥꯔꯣꯏ, ꯃꯁꯤ ꯐꯨꯝꯗꯨꯅ ꯊꯅꯝꯕ ꯍꯥꯏꯕꯁꯤ ꯌꯥꯔꯣꯏ ꯍꯥꯏꯗꯅ ꯂꯩꯀꯥꯏꯒꯤ ꯑꯍꯜ ꯂꯃꯟꯁꯤꯡꯅꯁꯨ ꯍꯥꯏꯔꯛꯄ ꯍꯧꯔꯛꯂꯤ꯫ ꯑꯁꯨꯝꯅ ꯂꯩꯔꯤꯉꯩ ꯃꯇꯝꯗꯅꯤ ꯃꯩ ꯑꯁꯤꯁꯨ ꯄꯨꯡꯇꯨꯝ ꯇꯨꯝꯅ ꯆꯥꯛꯄ ꯉꯥꯏꯔꯁꯤ ꯍꯥꯏꯗꯅ ꯉꯥꯏꯕ ꯍꯧꯔꯛꯂꯤ꯫ ꯑꯁꯤꯕ ꯍꯛꯆꯥꯡ ꯑꯁꯤ ꯅꯍꯥ ꯑꯣꯏꯔꯤꯉꯩ ꯃꯇꯝꯗ ꯃꯍꯥꯛꯅ ꯀꯩ ꯀꯩꯅꯣ ꯈꯔ ꯐꯠꯇꯕ ꯇꯧꯈꯤꯕ ꯃꯔꯝꯅ ꯍꯧꯖꯤꯛ ꯁꯤꯔꯀꯥꯟ ꯃꯇꯝ ꯑꯁꯤꯗ ꯃꯈꯣꯡ ꯑꯁꯤ ꯃꯩ ꯆꯥꯛꯇꯕ ꯁꯣꯏꯗꯅ ꯑꯣꯏꯔꯝꯕꯁꯨ ꯌꯥꯏ꯫ ꯑꯇꯩ ꯑꯇꯩ ꯍꯛꯆꯥꯡꯒꯤ ꯁꯔꯨꯛꯁꯤꯡ ꯑꯗꯨꯗꯤ ꯂꯣꯏꯅ ꯆꯥꯛꯄ ꯂꯣꯏꯁꯤꯟꯈ꯭ꯔꯕ ꯃꯇꯨꯡ ꯃꯍꯥꯛꯀꯤ ꯃꯈꯣꯡꯁꯤ ꯈꯛꯇ ꯉꯥꯏꯍꯧꯔꯤꯕꯁꯤ ꯀꯩꯒꯨꯝꯕ ꯑꯃꯗꯤ ꯁꯨꯡꯁꯣꯏ ꯁꯣꯏꯗꯅ ꯇꯧꯒꯅꯤꯗ꯫ ꯑꯁꯨꯝꯅ ꯂꯩꯔꯤꯉꯩ ꯃꯇꯝ ꯑꯗꯨꯗ ꯏꯈꯪ ꯈꯪꯍꯧꯗꯅ ꯅꯣꯡ ꯑꯁꯤꯁꯨ ꯍꯦꯛꯇ ꯉꯪꯕ ꯍꯧꯔꯛꯂꯤ꯫ ꯅꯣꯡ ꯉꯪꯕꯒꯤ ꯃꯈꯣꯜ ꯇꯥꯕ ꯃꯇꯝ ꯑꯗꯨꯗ ꯃꯌꯥꯝ ꯑꯁꯤ ꯃꯔꯥꯡ ꯃꯔꯥꯡ ꯇꯧꯅꯔꯛꯂꯤ꯫ "ꯏꯁ, ꯇꯥꯟꯖꯥꯁꯤꯗ ꯅꯣꯡ ꯑꯁꯤꯁꯨ ꯑꯃꯨꯛ ꯆꯨꯊꯔꯛꯂꯕꯗꯤ ꯑꯩꯈꯣꯏꯅ ꯇꯧꯔꯤꯕ ꯁꯦꯕꯥ ꯑꯁꯤ ꯃꯄꯨꯡ ꯐꯥꯅ ꯇꯧꯕ ꯐꯪꯉꯔꯣꯏꯗꯣ꯫ ꯈꯨꯔꯥ, ꯁꯤꯕꯨ ꯀꯃꯥꯏꯅ ꯇꯧꯁꯦ ꯍꯥꯏꯕꯅꯣ?" ꯂꯩꯀꯥꯏꯒꯤ ꯑꯍꯜ ꯑꯃꯅ, "ꯀꯩꯗꯧꯔꯨꯅꯤ? ꯃꯄꯨꯡ ꯐꯥꯅ ꯇꯧꯕꯅꯤ ꯇꯧꯔꯕꯗꯤ ꯂꯣꯏꯕ ꯐꯥꯎꯕ ꯉꯥꯏꯕ ꯇꯥꯔꯦꯗꯅ꯫" ꯃꯌꯥꯝ ꯑꯁꯤ ꯃꯔꯥꯡ ꯃꯔꯥꯡ ꯇꯧꯅꯩ꯫ ꯃꯁꯤꯒꯤ ꯇꯥꯟꯖꯥ ꯑꯁꯤꯗ ꯕꯣꯕꯣꯅ ꯀꯗꯣꯝ ꯊꯪꯕ ꯁꯔꯨꯛꯇꯒꯤꯅꯣ ꯈꯪꯂꯨꯗꯦ, ꯁꯣꯔꯣꯛ ꯑꯁꯤꯗ ꯐꯤꯃꯨ ꯁꯦꯠꯄ ꯄꯔꯦꯡ ꯄꯔꯦꯡ ꯄꯥꯏꯕ ꯍꯧꯔꯛꯂꯦ꯫ ꯃꯗꯨꯁꯨ ꯕꯣꯕꯣꯅ ꯍꯥꯟꯅ ꯎꯔꯛꯄꯅꯤ꯫ ꯃꯇꯧꯁꯤꯡ ꯑꯗꯨꯗ ꯀꯔꯤꯅꯣ ꯍꯥꯏꯗꯅ ꯕꯣꯕꯣꯒꯤ ꯃꯁꯥ ꯑꯁꯤꯁꯨ ꯊꯛ ꯊꯛ ꯅꯤꯛꯄ ꯃꯈꯩ ꯈꯥꯡꯂꯦ꯫ ꯑꯃꯔꯣꯝꯗꯅ ꯃꯍꯥꯛꯀꯤ ꯃꯃꯥꯟꯅꯕ ꯑꯉꯧ ꯑꯗꯨꯁꯨ ꯇꯧꯔꯤꯕ ꯃꯑꯣꯡ ꯃꯇꯧꯁꯤꯡ ꯑꯁꯤꯗ ꯂꯣꯏꯅ ꯎꯔꯦ꯫ ꯑꯁꯨꯝꯅ ꯂꯩꯔꯤꯉꯩ ꯃꯇꯝꯗꯅꯤ ꯀꯗꯣꯝ ꯊꯪꯕ ꯁꯔꯨꯛꯇꯒꯤꯅꯣ ꯈꯪꯗꯦ, ꯄꯨꯡꯖꯥꯜ ꯊꯤꯟꯕꯒꯤ ꯃꯈꯣꯜ ꯑꯁꯤ ꯍꯦꯛꯇ ꯍꯧꯅ ꯍꯧꯅ ꯇꯥꯕ ꯍꯧꯔꯛꯂꯤ꯫ ꯃꯈꯣꯜ ꯃꯌꯥꯝꯁꯤꯡ ꯑꯁꯤ ꯍꯦꯛꯇ ꯄꯨꯝꯅꯤꯟ ꯅꯤꯜꯂꯒ ꯇꯥꯔꯛꯂꯤꯕ ꯃꯈꯣꯜꯁꯤꯡ ꯑꯁꯤꯅ ꯃꯈꯣꯏꯒꯤ ꯃꯁꯥꯁꯤꯡ ꯑꯁꯤ ꯂꯣꯏꯅ ꯀꯤꯕ ꯐꯥꯎꯅꯔꯕꯅꯤ꯫ ꯑꯁꯨꯝꯅ ꯃꯈꯣꯏ ꯃꯌꯥꯝ ꯑꯁꯤ ꯀꯤꯊꯤ ꯀꯤꯔꯨꯝ ꯇꯧꯗꯨꯅ ꯂꯩꯔꯤꯉꯩ ꯃꯇꯝ ꯑꯗꯨꯗ ꯃꯈꯣꯏꯅ ꯃꯩ ꯊꯥꯔꯤꯕ ꯑꯁꯤꯕ ꯍꯛꯆꯥꯡ, ꯌꯨꯝꯁꯪꯒꯤ ꯑꯁꯤꯕ ꯍꯛꯆꯥꯡ ꯑꯗꯨꯗ ꯀꯅꯥꯒꯨꯝꯕ ꯑꯃꯅ ꯂꯥꯎꯅ ꯂꯥꯎꯅ, ꯀꯅꯥꯒꯨꯝꯕ ꯑꯃꯅ ꯍꯦꯛꯇ ꯀꯞꯄꯒꯨꯝꯅ ꯃꯈꯣꯜ ꯈꯔꯁꯨ ꯇꯥꯔꯛꯄꯅꯤ꯫ ꯃꯈꯣꯜꯁꯤꯡ ꯑꯗꯨ ꯍꯦꯛ ꯇꯥꯕꯒ ꯃꯌꯥꯝ ꯑꯁꯤꯁꯨ ꯃꯁꯥꯁꯤꯡ ꯑꯁꯤ ꯀꯤꯊꯤ ꯀꯤꯔꯨꯝ ꯂꯣꯏꯅ ꯇꯧꯅꯔꯒ ꯑꯁꯨꯝꯅꯁꯨ ꯍꯥꯏꯔꯛꯏ, "ꯃꯌꯥꯝ, ꯉꯁꯤꯒꯤ ꯁꯦꯕꯥ ꯇꯧꯔꯤꯕꯁꯤꯃꯗꯤ ꯑꯩꯗꯤ ꯏꯁꯥꯁꯤ ꯇꯁꯦꯡꯅ ꯌꯥꯝꯅ ꯀꯤꯔꯦ꯫ ꯑꯗꯣ ꯃꯌꯥꯝꯗ ꯁꯤꯒꯤ ꯃꯇꯧ ꯑꯁꯤ ꯀꯃꯥꯏꯅ ꯇꯧꯁꯦ ꯍꯥꯏꯕꯅꯣ?" "ꯁꯤꯒꯤ ꯊꯧꯗꯣꯛ ꯑꯁꯤꯗꯤ ꯃꯃꯥꯡꯊꯛꯀꯤ ꯃꯇꯝꯗꯒꯤ ꯁꯤꯒꯨꯝꯕ ꯊꯧꯗꯣꯛ ꯑꯁꯤ ꯑꯃꯨꯛ ꯐꯥꯎꯁꯨ ꯊꯣꯛꯁꯨ ꯊꯣꯛꯈꯤꯗ꯭ꯔꯤ꯫ ꯑꯗꯨꯒ ꯃꯇꯨꯡ ꯃꯅꯥꯎꯗꯁꯨ ꯁꯤꯒꯨꯝꯕ ꯊꯧꯗꯣꯛ ꯑꯁꯤ ꯊꯣꯛꯂꯛꯇꯕꯁꯨ ꯑꯣꯏꯁꯅꯨ꯫ ꯉꯁꯤꯒꯤ ꯊꯧꯗꯣꯛ ꯑꯁꯤ ꯃꯇꯧ ꯀꯔꯝꯅ ꯐꯒꯗꯕꯅꯣ ꯍꯥꯏꯐꯝ ꯇꯧꯐꯝꯁꯨ ꯑꯃꯠꯇ ꯈꯪꯗ꯭ꯔꯦ꯫" ꯑꯁꯨꯝꯅ ꯃꯌꯥꯝ ꯑꯁꯤ ꯉꯥꯡꯅ ꯉꯥꯡꯅꯗꯅ ꯂꯩꯔꯤꯉꯩ ꯃꯇꯝ ꯑꯗꯨꯗ ꯃꯩ ꯑꯁꯤꯁꯨ ꯃꯁꯥ ꯃꯊꯟꯇ ꯐꯨꯠ ꯍꯦꯛꯇ ꯃꯨꯠꯈꯤ꯫ ꯃꯌꯥꯝ ꯑꯁꯤ ꯃꯩ ꯑꯗꯨ ꯃꯨꯠꯈꯤꯕ ꯀꯥꯟ ꯑꯗꯨꯗ ꯆꯃꯝꯅꯗꯨꯅ ꯂꯩ꯫ ꯄꯨꯝꯃꯝ ꯍꯦꯛꯇ ꯃꯝꯃꯤ꯫ "ꯃꯌꯥꯝ, ꯃꯩꯗꯨ ꯈꯤꯇ ꯊꯨꯅ ꯊꯥꯡꯒꯠꯂꯣ, ꯃꯩꯗꯨ ꯈꯤꯇ ꯊꯨꯅ!" ꯑꯁꯤ ꯍꯥꯏꯅ ꯂꯩꯔꯤꯉꯩ ꯀꯥꯟ ꯑꯗꯨꯗ ꯃꯩꯁꯤꯡ ꯑꯁꯤꯁꯨ ꯃꯐꯝ ꯃꯔꯥꯡ ꯈꯪꯗꯅ ꯃꯩꯈꯦꯠ ꯃꯥꯔ ꯃꯥꯔꯒ ꯌꯦꯡꯉꯤ꯫ ꯑꯗꯨꯕꯨ ꯀꯅꯥꯒꯨꯝꯕ ꯑꯃꯠꯇ ꯃꯩꯈꯦꯠ ꯌꯥꯎꯏ ꯍꯥꯏꯕ ꯂꯩꯇ꯭ꯔꯤ꯫ ꯉꯁꯥꯏ ꯃꯩ ꯆꯨꯈꯠꯈꯤꯕꯗꯨꯁꯨ ꯃꯩꯈꯦꯠ ꯑꯗꯨ ꯀꯗꯥꯏ ꯇꯥꯅ ꯆꯠꯈ꯭ꯔꯕꯅꯣ ꯍꯥꯏꯕꯁꯨ ꯑꯃꯠꯇ ꯈꯪꯗ꯭ꯔꯤ꯫ ꯃꯈꯣꯏ ꯃꯌꯥꯝꯒꯤ ꯐꯨꯔꯤꯠꯈꯥꯎ ꯑꯗꯨꯗ ꯃꯩꯈꯦꯠ ꯑꯗꯨ ꯌꯥꯎꯕ꯭ꯔꯥ ꯍꯥꯏꯗꯅ ꯃꯥꯔ ꯃꯥꯔꯒ ꯌꯦꯡꯕꯗ ꯑꯃꯠꯇꯁꯨ ꯌꯥꯎꯗ꯭ꯔꯤ꯫ ꯃꯌꯥꯝ ꯑꯁꯤ ꯏꯄꯥ ꯄꯥꯈꯠꯅꯩ꯫ ꯑꯁꯨꯝꯅ ꯂꯩꯔꯤꯉꯩ ꯃꯇꯝ ꯑꯗꯨꯗ ꯀꯥꯔꯨꯝ ꯀꯥꯔꯨꯝ ꯇꯧꯔꯕ ꯃꯤꯁꯛ ꯑꯃꯒꯤ ꯁꯛꯇꯝ ꯑꯃ ꯃꯌꯥꯝ ꯑꯁꯤ ꯑꯃꯝꯕ ꯃꯔꯛ ꯑꯗꯨꯗ ꯃꯃꯤ ꯁꯥꯃꯤ ꯑꯣꯏꯅ ꯆꯞ ꯇꯤꯡꯅ ꯂꯦꯞꯄꯒ ꯂꯩꯔꯤꯕ, ꯃꯤ ꯃꯩ ꯊꯥꯐꯝ ꯖꯒꯥ ꯑꯗꯨꯗ ꯆꯞ ꯇꯤꯡꯅ ꯍꯦꯛꯇ ꯂꯦꯞꯄꯒ ꯂꯩꯔꯝꯕꯗꯣ ꯃꯈꯣꯏ ꯃꯌꯥꯝ ꯑꯁꯤꯁꯨ ꯃꯃꯤ ꯁꯥꯃꯤ ꯎꯔꯛꯂꯦ꯫ ꯀꯣꯟꯅꯊꯪꯗ ꯃꯈꯣꯏꯁꯨ ꯃꯩ ꯑꯁꯤ ꯊꯥꯒꯠꯇꯕꯗꯤ ꯌꯥꯗꯦ ꯍꯥꯏꯗꯅ ꯃꯔꯥꯡ ꯃꯔꯥꯡ ꯇꯧꯗꯨꯅ ꯃꯅꯥꯛ ꯅꯛꯄ ꯗꯨꯀꯥꯟ ꯑꯃꯗ ꯄ꯭ꯔꯞ ꯄ꯭ꯔꯞ ꯆꯠꯇꯨꯅ ꯃꯈꯣꯏꯁꯨ ꯃꯩꯈꯦꯠ ꯑꯃ ꯂꯩꯔꯨꯔꯦ꯫ ꯃꯩꯈꯦꯠ ꯑꯗꯨ ꯄꯨꯔꯛꯂꯕ ꯃꯇꯨꯡꯗ ꯃꯩꯁꯤꯡ ꯑꯗꯨ ꯑꯃꯨꯛ ꯆꯨꯈꯠꯇꯨꯅ ꯃꯩ ꯊꯥꯕ ꯍꯧꯔꯛꯄ ꯃꯇꯝꯗ ꯍꯧꯖꯤꯛ ꯉꯥꯏꯍꯥꯛꯇꯪꯒꯤ ꯃꯃꯥꯡꯗ ꯂꯩꯔꯝꯕ ꯅꯨꯄꯤꯗꯨ ꯑꯃꯨꯛ ꯂꯩꯔꯝꯗ꯭ꯔꯦ꯫ ꯂꯩꯀꯥꯏꯒꯤ ꯑꯍꯜ ꯑꯃꯅ ꯑꯁꯨꯝꯅ ꯍꯥꯏꯔꯛꯏ, "ꯍꯥꯏ, ꯆꯠꯂꯣ, ꯂꯩꯀꯥꯏꯒꯤ ꯂꯩꯔꯤꯕ ꯃꯥꯏꯕ ꯍꯦꯔꯥꯆꯟꯗ꯭ꯔꯗꯣ ꯑꯃꯨꯛꯇ ꯀꯧꯔꯨꯆꯣ꯫" ꯑꯁꯤ ꯍꯥꯏꯔꯒ ꯅꯍꯥ ꯈꯔ ꯍꯦꯔꯥꯆꯟꯗ꯭ꯔ ꯇꯝꯅ ꯄ꯭ꯔꯞ ꯄ꯭ꯔꯞ ꯆꯦꯟꯈ꯭ꯔꯦ꯫ ꯍꯦꯔꯥꯆꯟꯗ꯭ꯔꯗꯣ ꯀꯧꯔꯛꯂꯦ꯫ ꯍꯦꯔꯥꯆꯟꯗ꯭ꯔꯅ ꯍꯥꯏꯔꯛꯏ, "ꯑꯁꯤꯕ ꯍꯛꯆꯥꯡ ꯑꯁꯤ ꯑꯩꯅ ꯉꯁꯥꯏ ꯃꯈꯩꯗꯒꯤ ꯑꯗꯨꯝ ꯈꯪꯗꯤ ꯈꯪꯂꯕꯅꯤ꯫ ꯅꯈꯣꯏꯅ ꯑꯩꯁꯤ ꯇꯁꯦꯡꯅ ꯍꯥꯏꯔꯕꯗ ꯉꯁꯤꯒꯤ ꯅꯨꯃꯤꯠ ꯑꯁꯤ ꯃꯪꯊꯣꯡ ꯊꯤꯡꯕ ꯀꯧꯔꯛꯀꯅꯤ ꯍꯥꯏꯕ ꯑꯩ ꯍꯥꯟꯅ ꯃꯃꯥꯡꯊꯛꯇꯒꯤ ꯈꯪꯗꯨꯅ ꯂꯩꯈ꯭ꯔꯦ꯫ ꯃꯪꯊꯣꯡ ꯊꯤꯡꯕꯁꯤ ꯇꯉꯥꯏ ꯐꯗꯅ ꯇꯧꯔꯒꯦ, ꯇꯧꯔꯒꯦ꯫" ꯑꯁꯨꯝꯅ ꯃꯪꯊꯣꯡ ꯊꯤꯡꯅꯕ ꯍꯥꯏꯗꯅ ꯇꯧꯔꯛꯄ ꯃꯇꯝ ꯑꯗꯨꯗ ꯏꯁꯤꯡ ꯑꯁꯤꯗ, ꯍꯥꯏꯕꯗꯤ ꯇꯨꯔꯦꯜꯒꯤ ꯆꯦꯜꯂꯤꯕ ꯏꯁꯤꯡ ꯃꯌꯥꯝ ꯑꯁꯤ, ꯃꯁꯤꯒꯤ ꯃꯈꯥꯁꯤꯗ ꯀꯅꯥꯒꯨꯝꯕ ꯅꯨꯄꯤ ꯑꯃꯅ ꯏꯔꯨꯞ ꯏꯔꯨꯞꯇꯅ ꯁꯥꯟꯅꯕꯒꯤ ꯈꯣꯟꯖꯦꯜ, ꯂꯥꯎ ꯈꯣꯡꯗꯨꯅ ꯁꯥꯟꯅꯕꯒꯤ ꯈꯣꯟꯖꯦꯜ ꯑꯁꯤ ꯂꯦꯞꯄ ꯂꯩꯇꯅ ꯑꯃꯨꯛ ꯇꯥꯕ ꯍꯧꯔꯛꯄꯅꯤ꯫ ꯃꯈꯣꯜꯁꯤꯡ ꯑꯁꯤ ꯃꯌꯥꯝ ꯑꯁꯤꯁꯨ ꯍꯦꯛꯇ ꯇꯥꯕꯅ ꯃꯌꯥꯝ ꯑꯁꯤ ꯀꯤꯅꯔꯕꯅꯤ꯫ ꯑꯁꯨꯝꯅ ꯂꯩꯔꯤꯉꯩ ꯃꯇꯝ ꯑꯗꯨꯗ ꯃꯩ ꯑꯁꯤꯁꯨ ꯑꯗꯨꯝ ꯉꯣꯔꯣꯡ ꯉꯣꯔꯣꯡ ꯆꯥꯛꯂꯤ꯫ ꯃꯌꯥꯝ ꯑꯁꯤꯒꯤ ꯃꯔꯛꯇ ꯀꯥꯟꯇꯥꯅ ꯑꯁꯨꯝꯅ ꯍꯪꯂꯤ, "ꯑꯣꯖꯥ, ꯁꯤꯒꯤ ꯃꯌꯥꯝ ꯑꯁꯤ ꯂꯣꯏꯅ ꯆꯥꯛꯄ ꯂꯣꯏꯔꯕ ꯃꯇꯨꯡꯗ ꯃꯈꯣꯡꯁꯤ ꯈꯛꯇ ꯉꯥꯏꯍꯧꯔꯦ꯫ ꯃꯈꯣꯡꯁꯤ ꯑꯣꯖꯥ, ꯃꯇꯧ ꯀꯔꯝꯅ?" "ꯌꯥꯅꯤ, ꯌꯥꯅꯤ꯫ ꯃꯟꯇ꯭ꯔꯒꯤ ꯈꯨꯠꯊꯥꯡꯅ ꯃꯍꯥꯛꯀꯤ ꯃꯈꯣꯡ ꯑꯁꯤ ꯃꯩ ꯆꯥꯛꯍꯟꯒꯗꯧꯔꯤꯕꯅꯤ꯫ ꯃꯃꯥꯡꯊꯛꯀꯤ ꯃꯇꯝꯗ ꯃꯍꯥꯛꯅ ꯇꯧꯔꯨꯔꯤꯕ ꯄꯥꯞꯁꯤꯡ ꯑꯗꯨꯅ ꯃꯔꯝ ꯑꯣꯏꯗꯨꯅ, ꯃꯗꯨꯒꯤ ꯃꯔꯝꯁꯤꯡ ꯑꯗꯨꯅ ꯃꯍꯥꯛꯁꯤ ꯃꯈꯣꯡ ꯑꯁꯤ ꯆꯥꯛꯇꯕꯅꯤ꯫ ꯌꯥꯅꯤ, ꯌꯥꯅꯤ, ꯑꯩ ꯇꯧꯔꯒꯦ꯫" ꯃꯟꯇ꯭ꯔ ꯁꯣꯜꯂꯤꯉꯩ ꯇꯥꯟꯖꯥꯗꯅꯤ ꯇꯨꯔꯦꯜ ꯈꯣꯡꯕꯥꯟꯗ ꯂꯩꯔꯤꯕ ꯂꯩꯕꯥꯛ ꯃꯌꯥꯝꯁꯤꯡ ꯑꯗꯨ ꯀꯅꯥꯒꯨꯝꯕ ꯑꯃꯅ ꯍꯦꯛꯇ ꯇꯧꯈꯥꯏꯕꯒꯨꯝꯅ ꯃꯈꯣꯜ ꯈꯔꯁꯨ ꯇꯥꯔꯛꯄꯅꯤ꯫ ꯑꯗꯨꯝꯅ ꯍꯦꯛ ꯃꯈꯣꯜꯁꯤꯡ ꯑꯗꯨ ꯇꯥꯔꯛꯄ ꯀꯥꯟ ꯑꯗꯨꯗ ꯀꯗꯣꯝ ꯊꯪꯕ ꯁꯔꯨꯛꯇꯒꯤꯅꯣ ꯈꯪꯗꯦ, ꯋꯥꯄꯜ ꯄꯔꯦꯡꯁꯤꯡ ꯑꯁꯤꯁꯨ ꯐꯦꯔꯦ ꯐꯦꯔꯦ ꯂꯣꯏꯅ ꯍꯥꯏꯔꯛꯂꯦ꯫ "ꯑꯁ, ꯏꯇꯥꯎ, ꯅꯪꯗꯤ ꯀꯤꯗꯕ꯭ꯔꯥ? ꯑꯩꯗꯤ ꯏꯁꯥꯁꯤ ꯌꯥꯗ꯭ꯔꯦ꯫" ꯕꯣꯕꯣ ꯑꯃꯗꯤ ꯑꯉꯧ ꯋꯥ ꯀꯌꯥ ꯃꯔꯨꯝ ꯑꯃ ꯍꯥꯏꯅꯩ꯫ ꯑꯁꯨꯝꯅ ꯃꯟꯇ꯭ꯔꯁꯤꯡ ꯑꯗꯨ ꯂꯣꯏꯅ ꯁꯣꯜꯂꯕ ꯃꯇꯨꯡꯗ ꯉꯁꯥꯏ ꯆꯥꯛꯇꯕ ꯃꯈꯣꯡ ꯑꯗꯨꯁꯨ ꯂꯣꯏꯅ ꯆꯥꯛꯈ꯭ꯔꯦ꯫ ꯇꯥꯔꯝꯂꯤꯕ ꯃꯈꯣꯜ ꯃꯌꯥꯝꯁꯤꯡ ꯑꯗꯨꯁꯨ ꯌꯥꯝꯅ ꯁꯥꯐꯨ ꯀꯟꯅ ꯀꯅꯥꯒꯨꯝꯕ ꯑꯃꯅ ꯌꯥꯝꯅ ꯀꯟꯅ ꯂꯥꯎꯔꯝꯂꯕ ꯃꯇꯨꯡꯗ, ꯅꯨꯄꯤ ꯑꯃꯒꯤ ꯈꯣꯟꯖꯦꯜꯗ ꯌꯥꯝꯅ ꯀꯟꯅ ꯂꯥꯎꯔꯝꯂꯕ ꯃꯇꯨꯡ ꯆꯞ ꯍꯦꯛꯇ ꯂꯦꯞꯈ꯭ꯔꯦ꯫ ꯃꯥꯏꯕ ꯍꯦꯔꯥꯅ, "ꯌꯥꯔꯅꯤ, ꯌꯥꯔꯅꯤ꯫ ꯃꯥꯡꯊꯣꯡ ꯊꯤꯡꯕꯁꯤ ꯐꯖꯅ ꯃꯄꯨꯡ ꯐꯥꯅ ꯊꯤꯡꯂꯕ ꯃꯇꯨꯡ ꯆꯪꯅꯕ ꯇꯧꯅꯔꯣ꯫" ꯑꯁꯤ ꯍꯥꯏꯔꯒ ꯃꯥꯡꯊꯣꯡ ꯊꯤꯡꯖꯤꯜꯂꯤ꯫ ꯉꯁꯥꯏ ꯃꯈꯩ ꯆꯥꯛꯇꯅ ꯂꯩꯔꯝꯕ ꯃꯈꯣꯡ ꯑꯗꯨꯁꯨ ꯖꯨꯔꯨ ꯖꯨꯔꯨ ꯇꯨꯝꯅ ꯍꯦꯛꯇ ꯆꯥꯛꯈꯤ꯫ ꯑꯁꯨꯝꯅ ꯆꯥꯛꯄ ꯂꯣꯏꯁꯤꯟꯈ꯭ꯔꯕ ꯃꯇꯨꯡꯗ ꯃꯌꯥꯝ ꯑꯁꯤ ꯃꯥꯒꯤ ꯃꯥꯒꯤ ꯃꯌꯨꯝꯁꯤꯡꯗ ꯂꯣꯏꯅ ꯍꯟꯅꯈ꯭ꯔꯦ꯫ ꯅꯨꯃꯤꯠꯇꯨꯒꯤ ꯊꯧꯗꯣꯛ ꯑꯗꯨ ꯕꯣꯕꯣ ꯑꯃꯗꯤ ꯑꯉꯧ ꯃꯁꯥꯁꯤ ꯀꯤꯕꯅꯁꯨ ꯂꯣꯏꯅ ꯂꯣꯏꯈ꯭ꯔꯕꯅꯤ꯫ ꯃꯕꯥꯅꯤ ꯈꯛꯇ ꯅꯠꯇꯦ, ꯂꯩꯃꯤꯟꯅꯔꯤꯕ ꯃꯤ ꯃꯌꯥꯝ ꯑꯁꯤꯁꯨ ꯂꯣꯏꯅ ꯄꯪꯀꯤꯗ ꯀꯤꯔꯕꯅꯤ꯫ ꯑꯁꯨꯝꯅ ꯃꯥꯏꯕꯤ ꯌꯨꯝꯁꯪꯒꯤ ꯁꯦꯕꯥ ꯑꯁꯤ, ꯍꯥꯏꯕꯗꯤ ꯄꯣꯠꯂꯣꯏꯕꯁꯤ, ꯌꯥꯝꯅ ꯋꯥꯅ ꯂꯣꯏꯁꯤꯟꯈꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯋꯥꯔꯤ ꯑꯁꯤ ꯅꯨꯡꯉꯥꯏꯕꯤꯔꯕꯗꯤ ꯂꯥꯏꯛ ꯑꯃꯗꯤ ꯁꯕꯁꯀ꯭ꯔꯥꯏꯕ, ꯁꯤꯌꯔ ꯇꯧꯕꯤꯔꯝꯃꯨ ꯍꯥꯏꯗꯨꯅ ꯍꯥꯏꯖꯔꯤ꯫ ꯐꯔꯦ ꯃꯌꯥꯝ, ꯑꯗꯨꯗꯤ ꯉꯁꯤꯒꯤꯗꯤ ꯃꯇꯥꯡ ꯑꯁꯤꯗ ꯂꯣꯏꯁꯤꯟꯖꯔꯕꯅꯤꯅ ꯃꯊꯪꯒꯤ ꯋꯥꯔꯤꯗ ꯑꯃꯨꯛ ꯍꯟꯅ ꯊꯦꯡꯅꯔꯁꯤ꯫